ꯊꯣꯛꯈꯤꯕ ꯃꯤ ꯑꯃꯅ ꯃꯥꯅ ꯁꯦꯡꯗꯣꯛꯄ, ꯑꯃꯨꯛ ꯍꯟꯅ ꯑꯁꯦꯡꯕ ꯃꯌꯥꯝꯒ ꯇꯤꯟꯅꯕ ꯑꯣꯏꯕ ꯉꯝꯕ ꯍꯥꯏꯕꯁꯦ ꯉꯝꯃꯛꯇ꯭ꯔꯦ꯫ ꯃꯇꯝꯗꯨꯗ ꯂꯥꯛꯏꯕ ꯉꯁꯥꯏꯒꯤ ꯒꯝꯚꯤꯔ ꯁꯤꯡꯍꯒꯤ ꯃꯇꯨꯡꯗꯒꯤ ꯂꯥꯛꯏꯕ ꯃꯇꯝꯁꯤꯗ ꯂꯩꯔꯛꯏꯕ ꯑꯩꯈꯣꯏꯒꯤ ꯂꯝꯗꯝ, ꯃꯅꯤꯄꯨꯔꯒꯤ ꯂꯝꯗꯝꯁꯤꯒꯤ ꯃꯌꯥꯝꯁꯤꯒꯤ ꯁꯦꯟ ꯊꯨꯝꯒꯤ ꯐꯤꯕꯝ, ꯍꯤꯡꯉꯤꯕ ꯄꯨꯟꯁꯤ ꯃꯍꯤꯡ ꯑꯗꯨꯒꯤ ꯃꯔꯛꯇꯨꯗ ꯀꯅꯥꯒꯨꯝꯕ ꯃꯥꯡꯉꯦ ꯍꯥꯏꯅ ꯏꯟꯊꯣꯛꯎꯔꯕ ꯃꯤꯗꯨ ꯑꯃꯨꯛ ꯍꯟꯅ ꯁꯦꯡꯕ ꯉꯝꯕꯒꯤ ꯃꯥꯒꯤ ꯎꯄꯥꯏ ꯁꯨꯡꯂꯩ ꯂꯩꯈꯤꯗꯦ꯫ ꯑꯗꯨꯅ ꯑꯗꯨꯒꯨꯝꯕ ꯏꯃꯨꯡ ꯑꯗꯨꯒꯤ ꯊꯧꯔꯝ ꯑꯃꯗ ꯁꯤꯕ ꯅꯠꯇ꯭ꯔꯒ ꯄꯣꯛꯄ ꯅꯠꯇ꯭ꯔꯒ ꯀꯔꯤꯒꯨꯝꯕ ꯊꯧꯔꯝ ꯑꯃꯗ ꯆꯪꯉꯨꯔꯕꯗꯤ ꯃꯥꯁꯨ ꯑꯃꯨꯛ ꯃꯥꯡꯉꯦꯅ ꯏꯟꯊꯣꯛꯀꯅꯤ꯫ ꯑꯗꯨꯃꯥꯏꯅ ꯏꯟꯊꯣꯛꯂꯛꯄ ꯃꯌꯥꯝꯗꯣ ꯃꯗꯨꯅ ꯁꯨꯝ ꯌꯥꯝꯈꯠꯂꯛꯄꯗꯒꯤ ꯍꯤꯖꯝ ꯏꯔꯥꯕꯣꯠꯅ ꯅꯤꯈꯤꯜ ꯍꯤꯟꯗꯨ ꯃꯅꯤꯄꯨꯔꯤ ꯃꯍꯥꯁꯚꯥ ꯍꯥꯏꯗꯅ ꯂꯤꯡꯈꯠꯂꯝꯃꯤꯕ ꯃꯍꯥꯁꯚꯥꯁꯦ ꯁꯤꯅ ꯑꯆꯧꯕ ꯔꯣꯜ ꯑꯃ ꯂꯧꯈꯤ ꯃꯗꯨꯒꯤ ꯃꯇꯝꯗꯨꯗ꯫ ꯁꯃꯥꯖꯀꯤ ꯁꯦꯡꯗꯣꯛꯅꯕꯒꯤ, ꯁꯃꯥꯖꯀꯤ ꯑꯋꯥꯕꯒꯤ ꯊꯥꯡꯉꯩ ꯁꯦꯡꯕ ꯁꯣꯁꯤꯌꯦꯜ ꯑꯦꯛꯇꯤꯚꯤꯁ ꯍꯥꯏꯗꯅ ꯍꯥꯏꯕ ꯇꯥꯔꯕꯗꯤ ꯏꯔꯥꯕꯣꯠꯀꯨꯝꯕ ꯑꯃꯗꯤ ꯑꯩ ꯃꯅꯤꯄꯨꯔꯒꯤ ꯂꯝꯗꯝꯗꯗꯤ ꯊꯤꯕ ꯋꯥꯒꯅꯤ꯫ ꯃꯥꯒꯤ ꯁꯣꯁꯤꯌꯦꯜ ꯑꯦꯛꯇꯤꯚꯤꯁꯇꯨꯒ ꯌꯥꯝꯅ ꯈꯦꯠꯅꯩ꯫ ꯅꯤꯡꯊꯧꯅ ꯏꯟꯊꯣꯛꯈ꯭ꯔꯕ, ꯂꯩꯕꯥꯛꯅ ꯏꯟꯊꯣꯛꯈ꯭ꯔꯕ ꯑꯗꯨꯒꯨꯝꯕ ꯃꯌꯥꯝꯗꯨ ꯁꯤꯗꯅ ꯇꯥꯗꯅ ꯂꯩꯔꯕꯗꯨ ꯅꯨꯃꯤꯠ ꯀꯌꯥꯅꯤ ꯄꯣꯠꯂꯣꯏꯗꯗꯅ ꯂꯩꯔꯕꯅꯤ꯫ ꯑꯗꯨꯒ ꯑꯃꯔꯣꯝꯗ ꯃꯍꯥꯁꯚꯥꯁꯤꯗ ꯌꯥꯎꯔꯤꯕꯁꯤꯡꯁꯤꯗꯤ ꯕ꯭ꯔꯥꯍꯃꯟ ꯃꯌꯥꯝ ꯑꯃꯁꯨ ꯌꯥꯎꯏ꯫ ꯑꯗꯨ ꯌꯥꯝ ꯅꯨꯡꯉꯥꯏꯕ ꯑꯩ ꯋꯥꯔꯤ ꯃꯇꯦꯛ ꯑꯃꯈꯛꯇꯪ, ꯍꯤꯖꯝ ꯏꯔꯥꯕꯣꯠꯀ ꯅꯥꯎꯔꯤꯌꯥ ꯂꯥꯏꯅꯤꯡꯍꯟꯒ ꯁꯤꯜꯆꯔꯒꯤ ꯐꯝꯈꯤꯕ ꯅꯤꯈꯤꯜ ꯍꯤꯟꯗꯨ ꯃꯅꯤꯄꯨꯔꯤ ꯃꯍꯥꯁꯚꯥꯒꯤ ꯁꯤꯒꯤ ꯊꯧꯔꯝꯁꯤꯗ ꯊꯦꯡꯅꯈꯤꯕꯒꯤ ꯋꯥꯔꯤ ꯃꯇꯦꯛꯈꯛ ꯑꯩ ꯊꯝꯖꯔꯛꯀꯦ꯫ ꯃꯗꯨ ꯌꯥꯝꯅꯁꯨ ꯃꯔꯨ ꯑꯣꯏꯕ ꯃꯇꯥꯡ ꯑꯃꯅꯤ꯫ ꯑꯩꯈꯣꯏꯅ ꯃꯈꯣꯏ ꯑꯅꯤꯒꯤ ꯋꯥꯈꯜꯂꯣꯟꯁꯦ ꯁꯃꯥꯖꯄꯨ ꯑꯞꯂꯤꯐ ꯇꯧꯕ, ꯁꯦꯝꯒꯠꯄ, ꯃꯤꯌꯥꯝꯁꯤꯕꯨ ꯑꯋꯥꯕ ꯀꯣꯛꯍꯟꯕ, ꯑꯗꯨꯒꯤ ꯋꯥꯈꯜꯂꯣꯟ ꯃꯥꯟꯅꯔꯝꯕ ꯑꯅꯤꯗꯣ, ꯑꯅꯤꯗꯨꯅꯅꯤ ꯃꯈꯣꯏ ꯑꯅꯤꯅ ꯎꯅꯔꯨꯔꯤꯕꯁꯦ, ꯃꯈꯣꯏ ꯑꯅꯤꯅ ꯎꯅꯈꯤꯕꯁꯦ ꯑꯗꯨꯒꯤꯗꯃꯛꯇꯅꯤ꯫ ꯑꯗꯨꯅ ꯏꯔꯥꯕꯣꯠꯅ ꯑꯥꯗ ꯆꯠꯂꯀꯥꯟꯗ ꯆꯨꯔꯆꯥꯟ ꯃꯍꯥꯔꯥꯖ ꯄꯥꯟꯕ ꯃꯇꯝ ꯁꯤꯐꯥꯎꯗꯅꯤ ꯑꯉꯛꯄ ꯐꯪꯅ ꯃꯥꯡꯕ ꯁꯦꯡꯕꯒꯤ ꯑꯆꯧꯕ ꯂꯩꯕꯥꯛꯀꯤ ꯆꯟꯗꯣꯟ ꯁꯦꯈꯥꯏ, ꯁꯣꯝ ꯅꯥꯀꯟꯗ ꯂꯩꯕ ꯇꯣꯉꯥꯟ ꯇꯣꯉꯥꯟꯕ ꯁꯦꯟꯈꯥꯏ ꯃꯌꯥꯝꯗꯨꯒꯤ ꯃꯊꯛꯇ ꯁꯤꯒꯨꯝꯕ ꯃꯥꯡꯕ ꯁꯦꯡꯕꯒꯤ ꯄꯩꯁꯥ ꯄꯨꯊꯣꯛꯑꯒ, ꯊꯥꯡꯉꯩ ꯁꯦꯡꯅ ꯃꯁꯤꯗ ꯑꯩꯅ ꯌꯥꯝꯅ ꯆꯥꯎꯅ ꯀꯟꯅ ꯄꯟꯗ꯭ꯔꯕꯅꯤ꯫ ꯃꯗꯨꯗꯒꯤ ꯆꯠꯊꯔꯛꯄ ꯃꯇꯝꯗ ꯕ꯭ꯔꯍ꯭ꯃ ꯁꯚꯥꯗ ꯁ꯭ꯔꯤ ꯑꯇꯣꯝ ꯕꯥꯄꯨ ꯗꯦꯕ ꯁꯔꯃ ꯍꯥꯏꯗꯅ ꯂꯥꯏꯔꯤꯛ ꯂꯥꯏꯁꯨ ꯌꯥꯝꯅ ꯍꯩꯕ, ꯑꯩꯈꯣꯏꯁꯤ ꯑꯦꯔꯤꯌꯥꯟꯅꯦ ꯍꯥꯏꯔꯒ ꯌꯥꯝꯅ ꯆꯥꯎꯊꯣꯛꯆꯔꯝꯕ, ꯃꯗꯨꯅ ꯑꯩꯈꯣꯏꯒꯤ ꯁꯛꯇꯥꯛꯅꯕ ꯍꯣꯠꯅꯔꯨꯕ ꯑꯗꯨꯒꯨꯝꯕ ꯃꯌꯥꯝ, ꯃꯇꯝ ꯑꯗꯨꯒꯤ ꯂꯥꯏꯔꯤꯛ ꯍꯩꯕꯗ ꯑꯃꯨꯛ ꯑꯇꯣꯞꯄ ꯑꯃ ꯃꯥꯒ ꯆꯥꯡꯗꯝꯅꯤꯡꯉꯥꯏ ꯂꯩꯈꯤꯗ꯭ꯔꯕ ꯑꯗꯨꯒꯨꯝꯕ ꯃꯤꯁꯛꯇꯨ, ꯏꯔꯥꯕꯣꯠꯀ ꯂꯂꯤꯇꯥ ꯃꯥꯙꯕ ꯁꯔꯃ, ꯕꯪꯀ ꯕꯤꯍꯥꯔꯤ ꯁꯔꯃ, ꯑꯗꯒꯤ ꯂꯧꯄ꯭ꯔꯥꯛꯄꯝ ꯅꯤꯡꯊꯧ ꯍꯥꯏꯔꯤꯕꯁꯤꯡꯁꯤꯒ ꯀꯣꯔꯠ ꯀꯦꯁ ꯑꯃ ꯊꯦꯡꯅꯈꯤ ꯃꯥꯡꯕ ꯁꯦꯡꯕꯒꯤ ꯃꯇꯥꯡꯗ꯫ ꯁꯤꯒꯤ ꯃꯥꯡꯕ ꯁꯦꯡꯕꯁꯤꯗ ꯀꯣꯔꯠ ꯀꯦꯁ, ꯀꯣꯔꯠꯀꯤ ꯑꯔꯣꯏꯕ ꯅꯨꯃꯤꯠꯁꯤꯗ ꯁ꯭ꯔꯤ ꯑꯇꯣꯝ ꯕꯥꯄꯨ ꯁꯔꯃ ꯂꯥꯛꯈꯤꯗꯦ꯫ ꯃꯥ ꯃꯅꯤꯄꯨꯔ ꯊꯥꯗꯣꯛꯑꯒ ꯑꯇꯣꯞꯄ ꯃꯐꯝꯗ ꯆꯠꯈꯤ꯫ ꯑꯗꯨꯒ ꯃꯌꯥꯝꯅ ꯉꯁꯥꯏꯒꯤ ꯍꯪꯉꯤ, ꯀꯅꯥꯒꯨꯝꯕ ꯑꯃꯅ ꯃꯥꯡꯉꯦ ꯍꯥꯏꯅ ꯍꯥꯏꯕ ꯃꯇꯝꯗ ꯃꯗꯨ ꯁꯦꯡꯗꯣꯛꯄꯗ ꯀꯔꯤ ꯆꯪꯕꯒꯦꯅ ꯀꯣꯔꯠꯀꯤ ꯀꯦꯁꯁꯤꯗ ꯍꯪꯉꯤ꯫ ꯑꯗꯨꯗ ꯈꯨꯝꯃꯤꯕ ꯉꯁꯥꯏꯒꯤ ꯂꯂꯤꯇꯥ ꯃꯥꯙꯕ ꯁꯔꯃꯁꯤꯅ, "ꯀꯔꯤꯝꯇ ꯆꯪꯗꯦ, ꯏꯁꯤꯡ ꯈꯔꯒ ꯇꯨꯂꯁꯤ ꯃꯅꯥ ꯈꯔꯒ ꯃꯗꯨꯅ ꯈꯤꯛꯑꯒ ꯑꯗꯨꯃꯛ ꯁꯦꯡꯉꯦ"꯫ ꯍ꯭ꯋꯦꯔꯦꯁ ꯕ꯭ꯔꯍ꯭ꯃ ꯁꯚꯥꯒꯤ ꯔꯇꯟꯁꯤꯡꯗꯨꯅꯗꯤ ꯑꯁꯨꯛꯀꯤ ꯃꯇꯤꯛ ꯆꯥꯎꯈ꯭ꯔꯦ꯫ ꯃꯇꯝꯗꯨꯒꯤ ꯄꯩꯁꯥꯗꯣ ꯉꯁꯤꯒ ꯄꯥꯔꯨꯔꯒꯗꯤ ꯂꯥꯈ ꯌꯧꯔꯅꯤ, ꯉꯁꯤꯒꯤ ꯃꯇꯝꯗ ꯄꯥꯔꯨꯕ ꯇꯥꯔꯒꯗꯤ꯫ ꯑꯗꯨꯃꯥꯏꯅ ꯋꯥꯔꯝꯕ ꯁꯃꯥꯖꯀꯤ ꯑꯋꯥꯕꯗꯣ ꯀꯣꯛꯅꯅꯕꯒꯤꯗꯃꯛꯇꯅꯤ ꯏꯔꯥꯕꯣꯠꯅ ꯅꯤꯈꯤꯜ ꯍꯤꯟꯗꯨ ꯃꯅꯤꯄꯨꯔꯤ ꯃꯍꯥꯁꯚꯥ, ꯃꯃꯩꯗ ꯍꯤꯟꯗꯨ ꯇꯣꯛꯑꯀꯥꯟꯗ ꯅꯤꯈꯤꯜ ꯃꯅꯤꯄꯨꯔꯤ ꯃꯍꯥꯁꯚꯥ ꯍꯥꯏꯅ ꯑꯣꯟꯈ꯭ꯔꯤꯕꯁꯦ꯫ ꯍꯥꯏꯔꯤꯕ ꯃꯍꯥꯁꯚꯥꯁꯦ ꯁꯤꯒ ꯀꯔꯝꯅ ꯑꯩꯈꯣꯏꯒꯤ ꯂꯥꯏꯅꯤꯡꯍꯟꯒ ꯊꯦꯡꯅꯔꯨꯕꯒꯦ ꯍꯥꯏꯕꯒꯤ ꯑꯩ ꯃꯇꯥꯡ ꯑꯃꯇꯪ ꯄꯟꯖꯒꯦ꯫ ꯁꯤꯒꯤ ꯃꯇꯥꯡꯁꯤ ꯌꯥꯝꯅ ꯅꯨꯡꯉꯥꯏꯕ ꯑꯃꯅꯤ꯫ ꯁꯤꯜꯆꯔꯗ ꯐꯝꯕ ꯅꯤꯈꯤꯜ ꯍꯤꯟꯗꯨ ꯃꯅꯤꯄꯨꯔꯤ ꯃꯍꯥꯁꯚꯥꯒꯤ ꯃꯤꯐꯝꯁꯤꯗ ꯏꯔꯥꯕꯣꯠꯁꯤ ꯅꯨꯃꯤꯠ ꯅꯤꯅꯤ ꯍꯧꯖꯤꯟꯈꯔꯦ꯫ 1930ꯒ 4, 6ꯂ ꯑꯣꯏꯕꯅꯤ꯫ ꯑꯩ ꯑꯃꯨꯛꯇꯪ ꯌꯦꯡꯖꯔꯛꯀꯦ ꯃꯗꯨꯒꯤ ꯃꯇꯥꯡꯗꯣ꯫ 1936ꯇ ꯁꯤꯒꯤ ꯃꯤꯐꯝꯁꯤꯗ ꯃꯥꯁꯤ ꯌꯥꯎꯔꯝꯗꯕ, ꯌꯥꯎꯔꯝꯗꯕꯁꯤꯗ ꯑꯗꯨꯒꯤ ꯃꯤꯐꯝ, ꯅꯨꯃꯤꯠ ꯍꯨꯝꯅꯤ ꯁꯨꯕꯒꯤ ꯃꯤꯐꯝꯁꯦ ꯍꯤꯖꯝ ꯏꯔꯥꯕꯣꯠꯅ ꯐꯝꯒꯗꯕ꯫ ꯃꯥꯅ ꯍꯥꯏꯔꯦ, "ꯃꯥ ꯀꯧꯗꯕ ꯁꯨꯡꯌꯥ ꯌꯥꯔꯣꯏ, ꯅꯣꯏꯅ ꯃꯥ ꯎꯗꯕꯁꯦ ꯀꯔꯤꯒꯤꯅꯣ? ꯃꯥ ꯍꯧꯖꯤꯛꯃꯛ ꯇꯦꯂꯤꯒ꯭ꯔꯥꯝ ꯇꯧꯔꯒ ꯀꯧꯕ ꯑꯃ, ꯅꯠꯇ꯭ꯔꯒ ꯀꯅꯥꯅꯣꯝꯃ ꯆꯠꯂꯒ ꯀꯧꯔꯨꯕ ꯑꯃ ꯇꯧꯒꯗꯕꯅꯤ ꯍꯥꯏꯗꯅ꯫ ꯑꯗꯨꯃꯥꯏꯅ ꯇꯧꯔꯒ ꯀꯧꯍꯜꯂꯒ ꯃꯊꯪꯒꯤ ꯅꯨꯃꯤꯠꯁꯤꯗ ꯃꯥꯁꯤ ꯀꯧꯏ꯫ ꯀꯧꯕꯁꯤꯗ ꯁꯤꯗ ꯁꯨꯃꯥꯏꯅ ꯍꯥꯏ, "ꯐꯨꯂꯣ ꯁꯤꯡꯍ ꯂꯥꯏꯁ꯭ꯔꯝ ꯈꯨꯟ ꯂꯥꯂꯥ, Mahasabha desires you to attend tomorrow 11 AM" ꯍꯥꯏꯗꯅ꯫ ꯁꯤ ꯃꯤꯇꯤꯡꯁꯤꯗ ꯍꯥꯏꯔꯤꯕꯁꯤ ꯆꯨꯔꯥꯆꯥꯟ ꯃꯍꯥꯔꯥꯖꯁꯨ ꯆꯠꯂꯤꯕꯅꯤ, ꯃꯥꯁꯨ ꯑꯥꯗ ꯃꯤꯐꯝꯁꯦ ꯌꯥꯎꯕꯒꯤ ꯆꯠꯂꯤꯕ ꯑꯗꯨꯒꯨꯝꯕ ꯍꯤꯟꯗꯨ ꯃꯅꯤꯄꯨꯔꯤ ꯃꯍꯥꯁꯚꯥꯒꯤ ꯊꯧꯔꯝꯁꯤ꯫ ꯑꯗꯨꯝ 1936ꯇ ꯅꯨꯃꯤꯠ 3ꯅꯤ, ꯅꯨꯃꯤꯠ 4ꯅꯤ ꯆꯪꯅ ꯇꯧꯕꯁꯤꯗ ꯏꯔꯥꯕꯣꯠꯅ ꯀꯧꯕꯗꯒꯤ 3ꯅꯤ ꯁꯨꯕꯁꯤꯗ ꯂꯥꯏꯅꯤꯡꯍꯟꯁꯦ ꯃꯤꯐꯝꯁꯤꯗ ꯂꯥꯛꯏ꯫ ꯂꯥꯛꯑꯀꯥꯟꯗ ꯃꯁꯤꯗ ꯌꯥꯎꯔꯤꯁꯤ ꯑꯩꯅ ꯍꯧꯖꯤꯛꯇꯁꯨ ꯍꯥꯏꯖꯈꯤꯕ ꯂꯂꯤꯇꯥ ꯃꯥꯙꯕ ꯁꯔꯃ, ꯕꯪꯀ ꯕꯤꯍꯥꯔꯤ ꯁꯔꯃ, ꯗꯤꯖꯃꯅꯤ ꯗꯦꯕ ꯁꯔꯃ, ꯁꯤꯒꯨꯝꯕ ꯃꯌꯥꯝꯁꯦ ꯂꯣꯏꯅ ꯌꯥꯎꯔꯤ꯫ ꯅꯤꯈꯤꯜ ꯍꯤꯟꯗꯨ ꯃꯅꯤꯄꯨꯔꯤ ꯃꯍꯥꯁꯚꯥ ꯑꯁꯤꯗ ꯃꯈꯣꯏ ꯂꯣꯏꯅ ꯌꯥꯎꯔꯤ꯫ ꯑꯗꯨꯗ ꯃꯌꯥꯝꯁꯤꯅ ꯃꯥꯁꯦ ꯑꯄꯣꯛꯄ ꯃꯔꯨꯞ ꯂꯤꯡꯈꯠꯄꯗꯒꯤ ꯃꯌꯥꯝꯒꯤ ꯕꯥꯇꯣꯟ ꯊꯤꯡꯗꯅ ꯈꯨꯟ ꯂꯩꯀꯥꯏꯁꯤꯡꯁꯤꯗꯒꯤ ꯃꯥꯁꯦ ꯏꯟꯊꯣꯛꯄꯗꯧꯅ ꯇꯧꯕꯒꯤ ꯐꯤꯕꯝ ꯑꯃ ꯂꯩꯔꯦ꯫ ꯀꯁꯥꯔꯗ ꯂꯩꯕ ꯃꯇꯝꯁꯤꯗ ꯉꯁꯥꯏ ꯃꯤꯐꯝꯁꯦ ꯍꯧꯔꯛꯄ ꯃꯇꯝꯗ ꯃꯉꯣꯟꯗ ꯍꯪꯉꯦ꯫ ꯏꯚꯟ ꯁꯤꯂꯦꯠꯇꯒꯤ ꯐꯥꯎꯕ ꯂꯥꯛꯈꯤ ꯑꯗꯨꯒꯤ ꯃꯤꯐꯝꯗꯨꯗ꯫ ꯗꯤꯖꯕꯅꯤꯗ ꯅꯨꯡꯊꯤꯜꯒꯤ ꯃꯤꯐꯝꯗ ꯀꯣ, ꯅꯥꯎꯔꯤꯌꯥ ꯐꯨꯂꯣꯅ ꯋꯥ ꯉꯥꯡꯉꯤꯉꯩꯗ ꯈꯦꯇ꯭ꯔꯤꯃꯌꯨꯝ ꯕꯤꯖꯣꯏ ꯀꯧꯕ ꯑꯃꯅ ꯋꯥꯍꯪꯁꯦ ꯑꯗꯨꯝ ꯄꯪꯍꯪꯇ ꯍꯪꯖꯟꯕ꯫ "ꯌꯥꯝꯕꯨꯡꯗꯤ ꯂꯥꯏ ꯌꯥꯗꯦ" ꯍꯥꯏꯅ ꯍꯪꯉꯛꯄꯗ ꯅꯥꯎꯔꯤꯌꯥꯅ ꯃꯣꯃꯣꯟ ꯅꯣꯛꯂꯒ ꯈꯨꯝꯈꯤ, "ꯂꯥꯏ ꯌꯥꯗꯕ ꯀꯅꯥꯅꯣ? ꯂꯥꯏ ꯅꯤꯡꯗꯕ ꯀꯅꯥꯅꯣ? ꯑꯩꯍꯥꯛ ꯌꯥꯝꯅ ꯌꯥꯖꯩꯌꯦ, ꯌꯥꯝꯅ ꯂꯨꯞꯅ ꯅꯤꯡꯖꯩꯌꯦ"꯫ ꯍꯥꯏꯗꯤ ꯕꯥꯃꯣꯟꯒꯤ ꯂꯥꯏꯗꯨꯗ ꯂꯥꯏꯅꯦ ꯈꯜꯂꯒ ꯃꯥꯅ ꯅꯧꯅ ꯁꯥꯒꯠꯆꯔꯛꯏꯕ ꯑꯄꯣꯛꯄ ꯃꯔꯨꯞꯀꯤ ꯑꯗꯨꯒꯨꯝꯕ ꯂꯥꯏꯗꯨ ꯂꯥꯏ ꯑꯣꯏꯅ ꯂꯧꯗꯕꯒꯤ꯫ ꯑꯗꯩ ꯃꯇꯥꯡ ꯑꯃꯗꯁꯨ "ꯕꯥꯃꯣꯟꯅ ꯂꯥꯠꯄ ꯂꯥꯏꯁꯤ ꯎꯀꯪ ꯂꯥꯏꯅꯤ ꯍꯥꯏꯕꯤꯕ꯭ꯔꯥ?" ꯍꯥꯏꯕ ꯋꯥꯍꯪꯁꯤ ꯑꯃꯁꯨ ꯍꯪꯉꯤ ꯁꯤꯒꯤ ꯃꯤꯐꯝꯁꯤꯗ ꯃꯉꯣꯟꯗ꯫ ꯑꯗꯩꯗꯤ ꯑꯩꯈꯣꯏꯒꯤ ꯀꯩꯅꯣ, ꯂꯥꯏꯅꯤꯡꯍꯟꯅ ꯈꯨꯝꯃꯤ, "ꯎꯀꯪ ꯂꯥꯏ ꯍꯥꯏꯕꯗꯤ ꯏꯔꯣꯟꯅꯤ, ꯗꯥꯔꯨ ꯕ꯭ꯔꯍ꯭ꯃ ꯍꯥꯏꯕꯗꯤ ꯃꯤꯔꯣꯟꯅꯤ꯫ ꯕꯥꯃꯣꯟ ꯂꯥꯏꯗꯣ ꯎꯀꯪꯅ ꯁꯥꯏ, ꯎꯅ ꯁꯥꯕꯅꯤꯗꯤ ꯁꯤꯁꯦ ꯆꯨꯝꯃꯤꯗꯅ꯫ ꯑꯩꯈꯣꯏꯅ ꯁꯤꯗ ꯒꯣꯕꯤꯟꯗꯒꯤ ꯅꯤꯔꯨꯄꯣꯟ ꯇꯧꯕ ꯃꯇꯝꯗ ꯚꯥꯏꯒꯆꯟꯗ꯭ꯔꯅ ꯑꯥꯗꯒꯤ, ꯀꯥꯏꯅꯥꯗꯒꯤ ꯊꯩꯕꯣꯡ ꯄꯥꯝꯕꯤ ꯌꯥꯜꯂꯀꯥꯟꯗ ꯊꯩꯕꯣꯡ ꯄꯥꯝꯕꯤꯒꯤ ꯎꯗꯨꯅ ꯁꯥꯈ꯭ꯔꯤꯕꯅꯤ꯫ ꯑꯁꯤ ꯒꯣꯕꯤꯟꯗꯁꯤ꯫ ꯑꯗꯨꯅ ꯏꯁꯣꯔ ꯍꯥꯏꯕ ꯃꯤꯡꯈꯩꯕꯨ, ꯇꯥꯏꯕꯪ ꯁꯦꯝꯕ ꯃꯄꯨꯕꯨ, ꯑꯄꯣꯛꯄꯕꯨ ꯍꯥꯏꯖꯔꯤ, ꯊꯃꯣꯏ ꯆꯦꯠꯅ ꯀꯣꯟꯖꯔꯤ꯫ ꯇꯥꯏꯕꯪ ꯁꯦꯝꯕ ꯃꯄꯨꯗꯣ ꯑꯩꯅ ꯑꯄꯣꯛꯄ ꯑꯣꯏꯅ ꯅꯤꯡꯖꯔꯀꯥꯟꯗ ꯊꯃꯣꯏ ꯆꯦꯠꯅ ꯀꯣꯟꯖꯩ꯫ ꯑꯩꯗꯤ ꯂꯥꯏ ꯌꯥꯖꯩ, ꯂꯥꯏ ꯅꯤꯡꯗꯕ ꯅꯠꯇꯦ꯫ ꯑꯗꯣ ꯕꯥꯃꯣꯟꯒꯤ ꯂꯥꯏꯗꯨ ꯎꯀꯪ ꯂꯥꯏ ꯍꯥꯏꯅ ꯍꯥꯏꯕꯁꯦ ꯏꯔꯣꯟꯅꯤ꯫ ꯗꯥꯔꯨ ꯕ꯭ꯔꯍ꯭ꯃ ꯍꯥꯏꯕꯗꯤ ꯃꯣꯏꯗꯤ ꯃꯌꯥꯡꯂꯣꯟꯅꯤ, ꯃꯤꯔꯣꯟꯅꯤ, ꯕꯦꯡꯒꯣꯂꯤ ꯃꯔꯣꯟꯅꯤ ꯍꯥꯏꯅ ꯍꯥꯏꯔꯛꯄꯅꯤ꯫ ꯅꯥꯎꯔꯤꯌꯥꯒꯤ ꯋꯥꯔꯣꯜ ꯇꯥꯔꯒ ꯂꯂꯤꯇꯥ ꯃꯥꯙꯕ ꯁꯔꯃꯥꯅ ꯁꯪꯁꯀ꯭ꯔꯤꯠ ꯁ꯭ꯂꯣꯛ ꯑꯃ ꯊꯤꯔꯒ ꯍꯥꯏꯔꯛꯏ꯫ ꯍꯥꯏꯗꯤ ꯉꯁꯥꯏꯒꯤ ꯂꯥꯏꯅꯤꯡꯍꯟꯒꯤ ꯋꯥꯍꯩꯁꯦ ꯇꯥꯔꯕ ꯃꯇꯨꯡꯗ ꯂꯂꯤꯇꯥ ꯃꯥꯙꯕ ꯁꯔꯃꯥꯅ ꯃꯥꯅ ꯁꯪꯁꯀ꯭ꯔꯤꯠ ꯁ꯭ꯂꯣꯛ ꯑꯃ ꯊꯤꯔꯕ ꯃꯇꯨꯡꯗ ꯑꯗꯨ ꯃꯥꯅ ꯍꯥꯏꯔꯛꯏ, "ꯑꯄꯣꯛꯄꯒꯤ ꯂꯨꯆꯤꯡꯕ ꯑꯊꯣꯏꯕꯕꯨ ꯑꯣꯏꯔꯤꯕ ꯅꯥꯎꯔꯤꯌꯥ ꯐꯨꯂꯣ ꯕꯥꯕꯨꯅ ꯇꯥꯛꯄꯤꯕ ꯆꯨꯝꯃꯤ꯫ ꯏꯃꯥꯔꯣꯟꯗꯤ ꯑꯊꯣꯏꯕ, ꯃꯥꯒꯤ ꯃꯥꯒꯤ ꯂꯝꯒꯤ ꯂꯣꯟꯗ ꯐꯣꯡꯗꯣꯛꯄ ꯑꯊꯣꯏꯕꯅꯤ꯫ ꯚꯒꯋꯥꯟꯕꯨ ꯑꯄꯣꯛꯄ ꯍꯥꯏꯕꯁꯤ ꯇꯁꯦꯡꯈ꯭ꯔꯕ ꯂꯣꯟꯅꯤ꯫ ꯂꯩꯕꯥꯛꯅ ꯇꯥꯏꯑꯣꯟꯅꯅ ꯈꯟꯕꯤꯔꯦ" ꯍꯥꯏꯗꯨꯅ ꯅꯥꯎꯔꯤꯌꯥꯕꯨ ꯊꯥꯒꯠꯄꯤꯔꯦ꯫ ꯑꯗꯨꯒꯨꯝꯕ ꯅꯤꯈꯤꯜ ꯍꯤꯟꯗꯨ ꯃꯅꯤꯄꯨꯔꯤ ꯃꯍꯥꯁꯚꯥꯒꯤ ꯃꯤꯐꯝ ꯑꯃꯗ ꯏꯔꯥꯕꯣꯠꯅ ꯃꯥꯕꯨ ꯀꯧꯔꯀꯥꯟꯗ ꯃꯥꯒꯤ ꯋꯥꯈꯜ ꯃꯤꯠꯌꯦꯡꯗ ꯂꯩꯕꯁꯤꯡꯗꯣ ꯈꯪꯅꯤꯡꯕꯗꯒꯤ ꯃꯈꯣꯏ ꯑꯅꯤ ꯃꯥꯟꯅꯔꯝꯕꯅꯤ꯫ ꯃꯈꯣꯏ ꯑꯅꯤꯒꯤ ꯋꯥꯈꯜꯗ ꯂꯩꯕꯥꯛꯄꯨ ꯑꯩꯈꯣꯏꯒꯤ ꯁꯦꯝꯒꯠꯄ, ꯏꯃꯥ ꯏꯆꯥ ꯄꯨꯝꯅꯃꯛꯄꯨ ꯁꯦꯝꯒꯠꯄ, ꯑꯩꯈꯣꯏꯒꯤ ꯀꯜꯆꯔꯕꯨ ꯁꯦꯝꯒꯠꯄ, ꯑꯗꯨꯒꯤ ꯋꯥꯈꯜꯂꯣꯟ, ꯑꯃꯥꯡ ꯑꯁꯦꯡꯒꯤ ꯈꯠꯅꯔꯤꯕ ꯆꯩꯅꯔꯤꯕ ꯃꯌꯥꯝꯗꯨ ꯃꯥꯡꯍꯟꯅꯕꯒꯤ ꯋꯥꯈꯜꯂꯣꯟ, ꯂꯝ ꯇꯣꯉꯥꯟ ꯇꯣꯉꯥꯟꯕ ꯂꯝ ꯑꯅꯤꯗ ꯂꯩꯔꯝꯃꯕꯁꯨ, ꯃꯈꯣꯏ ꯑꯅꯤꯒꯤ ꯋꯥꯈꯜꯂꯣꯟꯗꯤ ꯁꯣꯁꯤꯌꯦꯜ ꯑꯞꯂꯤꯐꯃꯦꯟꯗꯨꯒꯤ ꯑꯆꯧꯕ ꯄꯥꯟꯗꯝ ꯑꯃꯗ ꯆꯪꯁꯤꯟꯕꯅꯤ ꯍꯥꯏꯕꯗꯣ ꯁꯤꯗꯒꯤ ꯑꯩꯈꯣꯏꯅ ꯂꯧꯈꯠꯄ ꯌꯥꯏ, ꯐꯪꯕ ꯌꯥꯏ꯫ ꯁꯤꯒꯨꯝꯕ ꯂꯥꯏꯔꯤꯛꯁꯤꯡꯁꯤ ꯅꯧꯅ ꯑꯃꯨꯛ ꯅꯩꯅꯔꯒ ꯀꯜꯆꯔꯦꯜ ꯔꯤꯚ꯭ꯌꯨ ꯃꯌꯥꯝ ꯑꯃ ꯑꯩꯈꯣꯏꯅ ꯇꯧꯕ ꯌꯥꯏ꯫ ꯑꯁꯤꯒꯨꯝꯕ ꯃꯌꯥꯝ ꯑꯃ ꯌꯦꯡꯕ ꯌꯥꯏ ꯍꯥꯏꯕ꯫ ꯑꯗꯩ ꯆꯟꯗꯣꯟ ꯊꯤꯟꯕꯒꯤ ꯃꯇꯥꯡꯗꯁꯨ ꯋꯥ ꯑꯃ ꯍꯪꯉꯦ ꯃꯉꯣꯟꯗ, ꯃꯌꯥꯝ ꯍꯧꯖꯤꯛꯀꯤ ꯃꯤꯐꯝꯁꯤꯗ ꯅꯥꯎꯔꯤꯌꯥꯗ꯫ ꯒꯣꯄꯤ ꯆꯟꯗꯣꯟ ꯌꯥꯗꯕꯒꯤ ꯃꯔꯝꯁꯤꯅ ꯀꯔꯤꯅꯣ ꯍꯥꯏꯅ ꯍꯪꯉꯛꯏ꯫ ꯃꯌꯥꯝꯅ ꯍꯧꯖꯤꯛ ꯑꯩꯈꯣꯏꯅ ꯕ꯭ꯔꯤꯟꯗꯥꯕꯟꯗꯩ ꯄꯣꯔꯛꯑꯒ ꯊꯤꯟꯕ ꯆꯟꯗꯣꯟꯅꯦꯅ, ꯒꯣꯄꯤ ꯆꯟꯗꯣꯟ ꯍꯥꯏꯅ ꯊꯤꯜꯂꯤꯕꯁꯤ, ꯁꯤ ꯊꯤꯟꯕꯁꯤ ꯌꯥꯗ꯭ꯔꯤꯕꯒꯤ ꯃꯔꯝꯁꯤꯅ ꯀꯔꯤꯅꯣ ꯍꯥꯏꯅ ꯃꯌꯥꯝꯅ ꯍꯪꯉꯤ꯫ ꯑꯗꯨꯗ ꯌꯥ ꯆꯟꯗꯣꯟ ꯑꯣꯏꯅ ꯊꯤꯟꯕꯅꯤ ꯍꯥꯏꯕ ꯍꯥꯏꯈꯤ꯫ ꯒꯣꯄꯤ ꯆꯟꯗꯣꯟꯗꯤ ꯑꯁꯤ ꯑꯅꯥꯗ ꯁꯤꯖꯤꯟꯅꯩ꯫ ꯃꯥꯒꯤ ꯄꯥꯎꯈꯨꯝꯁꯦ ꯇꯥꯕꯤꯌꯨ ꯃꯌꯥꯝꯁꯨ꯫ ꯃꯥꯅ ꯍꯥꯏꯈꯤꯕꯁꯦ, ꯗꯤꯖꯃꯅꯤ ꯗꯦꯕ ꯁꯔꯃꯅ ꯕꯪꯀ ꯕꯤꯍꯥꯔꯤ ꯁꯔꯃ, ꯕ꯭ꯌꯥꯀꯟ ꯇꯤꯔꯊ, ꯀꯁꯥꯔ ꯂꯩꯕꯥꯛꯀꯤ ꯏꯕꯨꯡꯉꯣꯁꯤꯡ, ꯂꯧꯁꯤꯡ ꯆꯥꯎꯕꯁꯤꯡ, ꯂꯥꯏꯔꯤꯛꯇꯤ ꯐꯅ ꯍꯩꯔꯦ, ꯑꯗꯨꯕꯨ ꯂꯥꯏꯁꯨꯗꯤ ꯈꯪꯗꯔꯦ ꯍꯥꯏꯔꯛꯄꯗ ꯃꯌꯥꯝꯗꯣ ꯏꯀꯥꯏꯅꯈꯤ꯫ ꯁꯤ ꯑꯩ ꯂꯥꯏꯔꯤꯛ ꯑꯃꯗꯩ ꯀꯣꯠ ꯇꯧꯖꯔꯛꯄꯅꯤ꯫ ꯌꯥꯏꯐꯔꯦ, ꯌꯥꯏꯐꯔꯦ꯫ ꯑꯗꯨꯅ ꯀꯔꯝ ꯍꯥꯏꯅ ꯃꯈꯣꯏ ꯑꯅꯤꯒꯤ ꯁꯣꯁꯦꯜ ꯑꯞꯂꯤꯐꯃꯦꯟꯒꯤ ꯋꯥꯈꯜꯂꯣꯟ ꯃꯥꯟꯅꯕꯗꯨ, ꯃꯗꯨꯇꯕꯨ ꯁꯠꯀꯥꯏꯍꯟꯅꯤꯡꯗꯅ ꯏꯔꯥꯕꯣꯠꯅꯁꯨ ꯃꯥꯕꯨ ꯀꯧꯔꯀꯥꯟꯗ ꯃꯤꯐꯝꯁꯤꯗ ꯄꯨꯊꯣꯛꯑꯒ ꯃꯌꯥꯝ ꯃꯥꯡꯗ ꯀꯁꯥꯔ ꯂꯩꯕꯥꯛ ꯃꯌꯥꯝꯗꯨꯗ ꯑꯄꯣꯛꯄ ꯃꯔꯨꯞꯇ ꯆꯠꯂꯤꯕ ꯂꯥꯏꯁꯣꯟ, ꯁꯤꯒꯤ ꯂꯥꯏꯅꯤꯡ ꯄꯨꯝꯅꯃꯛꯁꯤ ꯆꯨꯝꯃꯤ ꯍꯥꯏꯕ ꯋꯥꯐꯝꯗꯨ ꯎꯠꯅꯅꯕꯒꯤ ꯑꯗꯨꯒꯨꯝꯕ ꯃꯤꯐꯝ ꯑꯃ ꯑꯣꯏꯈꯤꯕ꯫ ꯁꯤꯒꯨꯝꯕ ꯃꯤꯐꯝ 1936ꯇ ꯐꯝꯈꯤꯕ ꯍꯤꯟꯗꯨ ꯃꯅꯤꯄꯨꯔꯤ ꯃꯍꯥꯁꯚꯥ ꯁꯤꯜꯆꯔꯗ, ꯇꯔꯥꯄꯨꯔꯗ ꯐꯝꯈꯤꯕꯁꯦ꯫ ꯑꯗꯩ ꯕꯪꯀ ꯕꯤꯍꯥꯔꯤꯅ ꯑꯃꯨꯛ ꯃꯈꯥ ꯇꯥꯔꯛꯏ꯫ ꯅꯥꯎꯔꯤꯌꯥꯗꯤ ꯐꯨꯂꯣꯅ ꯏꯃꯥꯔꯣꯟꯗꯤ ꯏꯔꯣꯟꯅ ꯏꯔꯣꯟꯇꯕꯨ ꯂꯣꯟꯕꯗ ꯁꯛꯄ ꯁꯣꯟꯕ ꯑꯁꯤꯗ ꯃꯥꯡꯉꯤ ꯁꯦꯡꯉꯤ ꯍꯥꯏꯗꯨꯅ ꯀꯁꯥꯔꯒꯤꯗꯤ ꯃꯤꯑꯣꯏꯅ ꯐꯨꯔꯨꯞꯇꯕꯨ ꯇꯥꯊꯤꯕ ꯇꯣꯉꯥꯟꯕꯅꯤ ꯈꯟꯕꯤꯕ ꯋꯥꯈꯜ ꯑꯁꯤ ꯊꯥꯗꯣꯛꯄꯤꯌꯨ, ꯄꯨꯛꯅꯤꯡ ꯄꯨꯛꯆꯦꯜ ꯇꯦꯡꯕꯤꯌꯨ ꯍꯥꯏꯗꯅ ꯂꯥꯎꯊꯣꯛꯈꯤꯕ ꯑꯗꯨꯒꯨꯝꯕ ꯃꯤꯐꯝꯗꯨ 1936ꯀꯤ ꯋꯥꯅꯤ ꯍꯥꯏꯔꯤꯕꯁꯤ꯫ ꯑꯁꯨꯃꯥꯏꯅ ꯑꯆꯧꯕ ꯃꯌꯥꯝ ꯑꯃ ꯀꯁꯥꯔꯗ ꯁꯨꯃꯥꯏꯅ ꯊꯣꯛ ꯂꯩꯈ꯭ꯔꯕ ꯑꯄꯣꯛ ꯃꯔꯨꯞ ꯂꯤꯡꯈꯠꯈ꯭ꯔꯕ ꯑꯍꯥꯟꯕ ꯋꯦꯚ, ꯑꯩꯈꯣꯏꯒꯤ ꯅꯥꯎꯔꯤꯌꯥꯒꯤ ꯏꯃꯨꯡ ꯃꯅꯨꯡ ꯑꯍꯜ ꯂꯃꯟ ꯅꯨꯄꯤ ꯑꯉꯥꯡ ꯃꯌꯥꯝ ꯌꯥꯎꯅ ꯍꯥꯡꯗꯣꯛꯈ꯭ꯔꯕ ꯑꯄꯣꯛꯄ ꯃꯔꯨꯞꯁꯤ 1931ꯗ, 30ꯗ ꯍꯥꯡꯗꯣꯛꯈ꯭ꯔꯕ ꯃꯇꯨꯡꯗ 31ꯗ ꯑꯍꯟ 10 ꯑꯃꯨꯛ ꯍꯥꯞꯀꯠꯂꯛꯄ ꯃꯇꯝꯁꯤꯗ, ꯑꯩꯅ ꯈꯪꯖꯕ ꯑꯍꯜ ꯃꯌꯥꯝ ꯑꯃ ꯌꯥꯎꯔꯤ꯫ ꯑꯩꯒꯤ ꯏꯄꯥꯒ ꯄꯣꯛꯃꯤꯟꯅꯕ ꯍꯦꯛ ꯏꯄꯟꯗꯨꯐꯥꯎ ꯌꯥꯎꯔꯤ꯫ ꯑꯅꯤꯁꯨꯕ ꯆꯍꯤꯁꯤꯗꯒꯤ ꯌꯥꯎꯔꯛꯏ, ꯁꯣꯔꯥꯝ ꯈꯦꯂꯣ ꯍꯥꯏꯗꯅ꯫ ꯑꯗꯨꯅ ꯃꯈꯣꯏ ꯃꯌꯥꯝ ꯁꯤꯒꯤ ꯆꯠꯂꯝꯗꯥꯏꯗ ꯁꯤꯜꯆꯔꯗꯒꯤ ꯃꯥ ꯑꯍꯤꯡ ꯅꯨꯃꯤꯗꯥꯡ ꯊꯦꯡꯉꯀꯥꯟꯗ ꯀꯧꯔꯛꯄꯅꯤ꯫ ꯑꯗꯣ ꯑꯃꯨꯛꯀ ꯑꯃꯨꯛ ꯅꯣꯡꯉꯥꯜꯂꯝꯗꯥꯏꯗ ꯍꯧꯒꯠꯂꯒ ꯂꯥꯛꯏꯕꯅꯤ ꯁꯤꯜꯆꯔ ꯌꯧꯅꯕ, ꯃꯥꯅ ꯑꯥꯗꯒꯤ, ꯖꯥꯔꯤꯕꯣꯟꯗꯒꯤ꯫ ꯁꯤꯒꯤ ꯆꯠꯇ꯭ꯔꯤꯉꯩ ꯃꯃꯥꯡꯗ ꯉꯁꯥꯏꯒꯤ ꯑꯍꯟ 10ꯁꯤꯒ ꯃꯥ ꯋꯥꯈꯟꯅꯩ꯫ ꯁꯨꯃꯥꯏꯅ ꯀꯧꯔꯛꯏꯕꯁꯤ ꯑꯩꯅ ꯆꯠꯄ ꯐꯔꯤꯕꯔꯥ, ꯐꯠꯇꯕꯔꯥ, ꯁꯤ ꯀꯔꯤ ꯂꯩꯕꯒꯦ ꯍꯥꯏꯕ ꯑꯍꯟꯁꯤꯡꯗꯨꯒ ꯇꯥꯟꯅꯔꯝꯃꯤ꯫ ꯑꯍꯟ ꯃꯌꯥꯝꯅ ꯁꯤꯗꯤ ꯆꯠꯀꯗꯕꯅꯤ, ꯆꯠꯂꯨ, ꯆꯠꯂꯒ ꯃꯣꯏꯅ ꯀꯔꯤ ꯍꯥꯏꯕ ꯍꯥꯏꯕꯗꯣ ꯑꯗꯨ ꯇꯥꯔꯨꯆꯣ, ꯑꯗꯨꯒ ꯈꯟꯅ ꯅꯩꯅꯔꯨꯆꯣ ꯍꯥꯏꯅ ꯃꯌꯥꯝꯅ ꯂꯣꯏꯅ ꯃꯪꯒꯣꯜ ꯄꯤꯔꯀꯥꯟꯗ ꯊꯥꯔꯛꯈꯤ ꯂꯥꯏꯅꯤꯡꯍꯟꯁꯦ꯫ ꯁꯤꯒꯤ ꯃꯇꯨꯡꯗ ꯃꯅꯤꯄꯨꯔ ꯌꯧꯔꯛꯈ꯭ꯔꯤꯕꯁꯤ ꯑꯄꯣꯛꯄ ꯃꯔꯨꯞꯀꯤ ꯄꯥꯎꯁꯦ 1934ꯗ ꯃꯅꯤꯄꯨꯔꯗ ꯌꯧꯔꯛꯑꯦ꯫ ꯌꯧꯔꯛꯑ ꯃꯇꯝꯗ ꯑꯩꯈꯣꯏ ꯀꯩꯁꯥꯝꯄꯥꯠꯇꯒꯤ ꯇꯈꯦꯜꯂꯛꯄꯝ ꯕꯣꯀꯨꯜ ꯍꯥꯏꯕ ꯑꯃꯅꯦ, ꯄꯨꯈ꯭ꯔꯝꯕꯝ ꯁꯨꯔꯆꯥꯟ, ꯄꯨꯈ꯭ꯔꯝꯕꯝ ꯏꯕꯣꯝꯆꯥ, ꯑꯁꯤ ꯃꯣꯏꯁꯤꯡꯁꯦ ꯂꯥꯛꯑꯀꯥꯟꯗ ꯀꯁꯥꯔꯗ ꯂꯥꯏꯁ꯭ꯔꯝ ꯈꯨꯟꯒꯤ ꯌꯧꯗ꯭ꯔꯤꯉꯩꯗ ꯀꯩꯊꯦꯜ ꯃꯆꯥ ꯑꯃ ꯂꯩ꯫ ꯀꯩꯊꯦꯜ ꯃꯆꯥꯗꯨꯒꯤ ꯃꯅꯥꯛꯇ ꯑꯁꯦꯝ ꯇꯣꯝꯕꯤ ꯍꯥꯏꯅ ꯑꯃ ꯂꯩ, ꯑꯍꯜ ꯑꯃ꯫ ꯃꯥꯒꯤꯗ ꯊꯨꯡꯗꯅ ꯂꯩꯔꯀꯥꯟꯗ ꯃꯈꯣꯏꯅ ꯂꯥꯏꯅꯤꯡꯍꯟꯒꯤ ꯀꯩꯅꯣꯁꯤ ꯂꯣꯏꯅ ꯃꯗꯨꯗ ꯂꯩꯔꯒ ꯇꯝꯃꯛꯑꯕ ꯃꯇꯨꯡꯗ ꯀꯣꯟꯅ 1945 ꯃꯦ 14ꯗ ꯀꯥꯂꯦꯟꯒꯤ ꯍꯨꯝꯅꯤ ꯄꯥꯟꯕ ꯅꯤꯡꯊꯧꯀꯥꯕ ꯅꯨꯃꯤꯠꯇ ꯃꯔꯨꯞ ꯃꯩꯇꯩ ꯂꯩꯕꯥꯛꯇ ꯑꯗ ꯃꯌꯥꯝꯗ ꯐꯣꯡꯗꯣꯛꯑꯦ꯫ ꯋꯥꯡꯈꯩ ꯊꯝꯕꯥꯜꯈꯣꯡꯗ ꯏꯍꯥꯟ ꯍꯥꯟꯅ ꯍꯥꯡꯈꯤ ꯁꯤꯒꯤ꯫ ꯑꯗꯨꯅ ꯁꯤꯗ ꯂꯥꯛꯈ꯭ꯔꯤꯕ, ꯂꯩꯈ꯭ꯔꯤꯕ ꯃꯌꯥꯝꯁꯤꯗ ꯑꯩꯅ ꯇꯥꯛꯆꯕ ꯐꯣꯛꯂꯣꯔ ꯍꯥꯏꯔꯤꯕ ꯁꯕꯖꯦꯛꯁꯤꯗ, ꯗ ꯐꯪꯁꯟꯁ ꯑꯣꯐ ꯐꯣꯛꯂꯣꯔꯗ ꯑꯩꯅ ꯊꯦꯡꯅꯖꯕ ꯑꯃ ꯂꯩ꯫ ꯐꯣꯛꯂꯣꯔꯅ ꯁꯃꯥꯖꯇ, ꯃꯤꯌꯥꯝꯗ ꯄꯤꯕ ꯉꯝꯕ ꯐꯪꯁꯟ, ꯊꯧꯗꯥꯡꯁꯤ ꯃꯉꯥꯅꯤ ꯍꯥꯏꯗꯅ ꯃꯉꯥꯁꯨꯕ ꯑꯃ ꯍꯥꯞꯆꯤꯜꯂꯛꯑꯦ꯫ ꯃꯉꯥꯁꯨꯕꯁꯤꯗ social and the political change ꯐꯣꯛꯂꯣꯔꯒꯤ ꯃꯆꯥꯛꯁꯤꯡꯁꯤꯅ ꯄꯨꯔꯛꯍꯟꯕ ꯉꯝꯃꯤ ꯍꯥꯏꯗꯅ ꯍꯥꯏꯔꯤꯕꯁꯤ ꯃꯤꯠꯀꯨꯝꯕ, ꯑꯗꯨꯗꯒꯤꯗꯤ ꯏꯁꯩ ꯅꯣꯡꯃꯥꯏꯒꯨꯝꯕ, ꯑꯇꯩ ꯑꯇꯩ ꯋꯥꯔꯤꯁꯤꯡꯅ ꯉꯝꯃꯤ ꯍꯥꯏꯗꯅ꯫ ꯑꯩ ꯀ꯭ꯂꯥꯁꯇꯁꯨ ꯑꯗꯨꯝ ꯇꯥꯛꯄꯗ ꯌꯥꯎꯖꯕ ꯑꯗꯨꯒꯨꯝꯕ ꯄꯔꯥ ꯑꯃꯅꯤ꯫ ꯑꯩꯈꯣꯏꯅ ꯀꯔꯤꯒꯨꯝꯕ ꯂꯥꯏꯅꯤꯡꯍꯟꯁꯤꯅ ꯄꯣꯛꯂꯝꯗ꯭ꯔꯕ, 1930ꯒꯤ ꯑꯄꯣꯛꯄ ꯃꯔꯨꯞꯁꯦ ꯂꯥꯛꯑꯝꯗ꯭ꯔꯕ, ꯑꯗꯨ ꯑꯣꯏꯔꯕꯗꯤ ꯑꯩꯈꯣꯏ ꯀꯗꯥꯏꯗ ꯍꯟꯖꯤꯜꯂꯝꯒꯅꯤ? ꯑꯩꯈꯣꯏꯒꯤ ꯁꯅꯥꯃꯍꯤ ꯄꯥꯈꯪꯕ ꯌꯨꯝ ꯌꯨꯝꯗ ꯑꯩꯈꯣꯏꯅ ꯈꯤꯟꯖꯔꯤꯕ ꯑꯊꯣꯏꯕ ꯂꯥꯏꯒꯤ ꯂꯥꯏꯁꯪ ꯑꯣꯏꯅ ꯌꯨꯝ ꯌꯨꯝꯒꯤ ꯏꯃꯨꯡꯗ ꯂꯥꯠꯆꯔꯤꯕꯁꯦ ꯀꯔꯝ ꯍꯥꯏꯅ ꯑꯩꯈꯣꯏꯅ ꯑꯁꯤꯕꯨ ꯈꯪꯉꯝꯒꯅꯤ? ꯃꯈꯣꯏꯒꯤ ꯃꯇꯤꯛ ꯃꯊꯧꯅꯥꯁꯤꯡꯁꯤ, ꯃꯈꯣꯏꯒꯤ ꯃꯒꯨꯟꯁꯤꯡꯁꯤ ꯑꯩꯈꯣꯏꯅ ꯀꯗꯥꯏꯗꯒꯤ ꯈꯪꯉꯝꯒꯅꯤ? ꯃꯁꯤ ꯂꯥꯛꯑꯝꯗꯕ ꯇꯥꯔꯕꯗꯤ꯫ ꯑꯗꯨꯅꯤ, ꯑꯁꯨꯝꯅ ꯁꯅꯥꯃꯍꯤ ꯂꯥꯏꯅꯤꯡ ꯑꯃꯨꯛ ꯍꯟꯅ ꯍꯤꯡꯒꯠꯂꯛꯄ, ꯁꯤꯒꯤ ꯑꯃꯨꯛ ꯍꯤꯡꯒꯠ ꯏꯍꯧ, ꯁꯤꯒꯤ ꯑꯆꯧꯕ ꯇꯥꯡꯀꯛ ꯃꯊꯪ ꯃꯊꯪ ꯃꯌꯥꯝ ꯑꯃ ꯂꯩꯈ꯭ꯔꯦ ꯃꯅꯤꯄꯨꯔꯗꯁꯨ꯫ ꯃꯔꯝꯗꯤ ꯁꯅꯥꯃꯍꯤ ꯀꯣꯂꯨ ꯌꯥꯈꯥꯏꯕ ꯍꯥꯏꯗꯅ ꯃꯥꯒꯤ ꯃꯨꯔꯇꯤ ꯊꯨꯒꯥꯏꯈ꯭ꯔꯦ꯫ ꯊꯨꯒꯥꯏꯔꯕ ꯃꯇꯨꯡꯗ ꯑꯃꯨꯛ ꯁꯥꯔꯒ ꯋꯥꯡꯒꯣꯏꯗ ꯂꯩꯔꯤꯕꯁꯤ ꯈꯤꯟꯈ꯭ꯔꯦ꯫ ꯃꯥꯒꯤ ꯁꯤꯒꯤ ꯍꯌꯤꯡ ꯈꯣꯡꯕꯥꯟꯒꯤꯗꯣ ꯇꯣꯛꯈꯤꯗꯅ ꯍꯧꯖꯤꯛ ꯑꯃꯨꯛ ꯍꯌꯤꯡ ꯈꯣꯡꯕꯥꯟꯗ ꯍꯟꯖꯤꯜꯂꯛꯏ꯫ ꯀꯔꯝ ꯍꯥꯏꯅ ꯍꯟꯖꯤꯟꯈꯤ? ꯁꯤꯒꯤ ꯑꯆꯧꯕ ꯋꯥꯔꯤ ꯃꯌꯥꯝ ꯑꯃ ꯂꯩꯔꯤ꯫ ꯗꯦꯟ ꯅꯤꯡꯊꯧꯅ ꯑꯗꯨꯃꯥꯏꯅ ꯇꯧꯕ ꯃꯇꯝꯗ ꯕ꯭ꯔꯥꯍꯃꯟꯁꯤꯡꯗ ꯑꯩꯈꯣꯏꯒꯤ ꯂꯥꯏ ꯃꯌꯥꯝꯁꯦ ꯂꯥꯠꯅꯅꯕ ꯂꯣꯏꯅ ꯄꯤꯊꯣꯛꯈꯤꯕ, ꯄꯤꯈꯤꯕ ꯇꯥꯡꯀꯛ ꯃꯇꯥꯡ ꯑꯃ ꯂꯩꯈ꯭ꯔꯦ ꯑꯩꯈꯣꯏꯒꯤ ꯀꯜꯆꯔꯗ꯫ ꯍꯤꯁꯇ꯭ꯔꯤ ꯑꯣꯐ ꯃꯅꯤꯄꯨꯔꯤ ꯀꯜꯆꯔ ꯅꯩꯅꯒꯦ ꯍꯥꯏꯔꯕꯗꯤ ꯑꯩꯈꯣꯏꯅ ꯁꯤ ꯄꯨꯝꯅꯃꯛꯁꯦ ꯈꯪꯗꯕ ꯌꯥꯗꯦ꯫ ꯁꯤꯁꯤꯡꯁꯦ ꯀꯣꯔꯤꯂꯦꯠ ꯇꯧꯗꯕ ꯌꯥꯗꯦ꯫ ꯀꯔꯝꯕ ꯃꯇꯝꯗ ꯀꯔꯤ ꯊꯣꯛꯈꯤ, ꯀꯔꯝꯕ ꯃꯇꯝꯗ ꯀꯔꯤ ꯂꯩꯈꯤ, ꯀꯔꯝ ꯍꯥꯏꯅ ꯑꯩꯈꯣꯏꯒꯤ ꯂꯩꯖꯔꯝꯕ ꯂꯥꯏꯁꯤꯡꯗꯨ ꯀꯔꯝ ꯍꯥꯏꯅ ꯃꯈꯣꯏꯁꯤꯡꯗꯨ ꯂꯣꯏꯅ ꯃꯥꯡꯈꯤꯕꯒꯦ ꯍꯥꯏꯕꯁꯦ꯫ ꯑꯗꯨꯒꯤꯁꯨ ꯃꯊꯛꯇ ꯑꯩꯈꯣꯏꯅ ꯍꯤꯟꯗꯨꯏꯖꯝ ꯍꯥꯏꯔꯒ ꯁꯥꯎꯕ ꯉꯥꯛꯀꯤ ꯅꯠꯇꯕꯤ, ꯁꯤꯒꯤ ꯄꯣꯁ ꯀꯜꯆꯔꯦꯜ ꯀꯣꯂꯣꯅꯥꯏꯖꯦꯁꯟꯒꯤ ꯃꯇꯝ ꯑꯃ ꯑꯩꯈꯣꯏꯗ ꯒꯔꯤꯕ ꯅꯋꯥꯖꯀꯤ ꯃꯇꯝꯗ ꯊꯣꯛꯈꯤ, ꯑꯆꯧꯕ꯫ ꯍꯥꯏꯔꯤꯕ ꯀꯜꯆꯔꯦꯜ ꯀꯣꯂꯣꯅꯥꯏꯖꯦꯁꯟꯒꯤ ꯃꯇꯝꯁꯤꯗ ꯕ꯭ꯔꯤꯇꯤꯁꯅ ꯂꯥꯛꯑꯕ ꯃꯇꯨꯡꯗ ꯑꯩꯈꯣꯏꯅ ꯊꯦꯡꯅꯔꯤꯕ ꯀꯣꯂꯣꯅꯥꯏꯖꯦꯁꯟꯁꯤꯅ ꯄꯥꯋꯔ ꯀꯣꯂꯣꯅꯥꯏꯖꯦꯁꯟꯗꯨꯒ ꯂꯣꯏꯅꯗꯅ ꯆꯠꯄꯅꯤ꯫ ꯍ꯭ꯋꯦꯔꯦꯁ ꯒꯔꯤꯕ ꯅꯋꯥꯖꯀꯤ ꯃꯇꯝꯗ ꯇꯧꯈ꯭ꯔꯤꯕꯁꯤꯅ ꯀꯜꯆꯔꯦꯜ ꯀꯣꯂꯣꯅꯥꯏꯖꯦꯁꯟꯅꯤ꯫ ꯅꯤꯡꯊꯧꯒꯤ ꯀꯔꯤꯒꯤ ꯑꯃꯠꯇ ꯅꯠꯇꯦ꯫ ꯕ꯭ꯔꯥꯍꯃꯟ ꯄꯨꯝꯅꯃꯛꯅ ꯃꯥꯏꯀꯩ ꯄꯨꯝꯅꯃꯛꯇ ꯍꯥꯟꯅ ꯂꯥꯛꯇꯅ ꯂꯣꯏꯅ ꯂꯩꯔꯕ ꯃꯇꯨꯡꯗ ꯀꯣꯟꯅ ꯁꯥꯟꯇꯤꯗꯥꯁ ꯒꯣꯁꯥꯏꯅ ꯀꯣꯅꯨꯡ ꯌꯧꯔꯛꯄꯅꯤ꯫ ꯅꯤꯡꯊꯧꯕꯨ ꯃꯥꯒꯤ ꯈꯨꯕꯥꯝꯅꯨꯡꯗ ꯂꯣꯏꯅ ꯊꯝꯃꯒ ꯊꯥꯖꯍꯟꯈꯤꯕꯅꯤ, ꯇꯧꯈꯤꯕꯅꯤ꯫ ꯀꯌꯥꯃꯨꯛ ꯌꯥꯝꯅ ꯁꯥꯊꯤꯕ ꯑꯃ꯫ ꯃꯇꯝ ꯀꯨꯏꯅ ꯑꯩꯈꯣꯏꯅ ꯈꯪꯉꯝꯗꯕ, ꯑꯩꯒꯤ ꯔꯤꯁꯔꯁꯇ ꯑꯩꯅ ꯐꯣꯛꯂꯣꯔꯗ ꯇꯧꯔꯝꯃꯤ, ꯑꯩꯈꯣꯏꯒꯤ ꯑꯦꯄꯤꯛ ꯈꯝꯕ ꯊꯣꯏꯕꯤꯒꯤ ꯋꯥꯔꯤꯗ ꯆꯍꯤ ꯀꯌꯥ ꯑꯃ ꯇꯧꯔꯝꯃꯤ, ꯑꯇꯩ ꯑꯇꯩꯗ ꯃꯌꯥꯝ ꯇꯧꯔꯝꯃꯤ꯫ ꯀꯣꯟꯅ 2000 ꯈꯤꯇꯪ ꯃꯇꯨꯡ ꯁ꯭ꯋꯥꯏꯗ ꯑꯩꯈꯣꯏꯒꯤ ꯑꯣꯖꯥ ꯄ꯭ꯔꯣꯐꯦꯁꯔ ꯃꯅꯤꯅ ꯑꯣꯛꯁꯐꯣꯔꯗꯇ ꯃꯥꯅ ꯄꯦꯄꯔ ꯑꯃ ꯄꯥꯕꯒꯤ ꯇꯧꯔꯛꯄ ꯃꯇꯥꯡꯁꯤꯗ ꯑꯩꯈꯣꯏꯒꯤ ꯀꯜꯆꯔꯗ ꯂꯩꯈꯤꯕ, ꯑꯩꯈꯣꯏꯒꯤ ꯂꯥꯏꯕ꯭ꯔꯦꯔꯤ ꯃꯩ ꯊꯥꯈꯤꯕ, ꯑꯩꯈꯣꯏꯒꯤ ꯂꯥꯏꯔꯤꯛꯁꯤꯡ ꯍꯥꯟꯅꯅ ꯃꯩ ꯊꯥꯈꯤꯕ, then ꯁꯤ ꯀꯔꯤ ꯂꯩꯕꯒꯦ ꯍꯥꯏꯅ ꯊꯤꯔꯨꯕ ꯃꯇꯝꯗ ꯉꯁꯤ ꯐꯥꯎꯕ ꯇꯨꯃꯤꯟꯅ ꯂꯩ꯫ ꯑꯩꯈꯣꯏ ꯃꯌꯥꯝ ꯑꯃꯅ ꯇꯨꯃꯤꯟꯅꯗꯤ ꯂꯩꯔꯣꯏꯗꯕꯅꯤ꯫ ꯃꯁꯤ ꯊꯤꯗꯣꯛꯑꯒ ꯀꯔꯤ ꯂꯩꯕꯒꯦ ꯍꯥꯏꯕꯁꯦ ꯑꯩꯈꯣꯏ ꯊꯤꯐꯝ ꯊꯣꯛꯄꯅꯤ꯫ ꯃꯔꯝꯗꯤ ꯕꯤꯖꯩ ꯄꯟꯆꯥꯂꯤ ꯍꯥꯏꯗꯅ ꯕꯦꯡꯒꯣꯂꯤꯗ ꯏꯕ ꯂꯥꯏꯔꯤꯛ ꯑꯃ ꯂꯩ꯫ ꯅꯤꯡꯊꯧꯅ, ꯒꯔꯤꯕ ꯅꯤꯋꯥꯖꯅ ꯁꯥꯟꯇꯤꯗꯥꯁ ꯒꯣꯁꯥꯏ ꯃꯁꯥꯗ ꯏꯍꯜꯂꯛꯄ, ꯃꯊꯪ ꯃꯊꯪ ꯃꯥ ꯂꯩꯔꯤꯉꯩꯗ ꯃꯥꯅ ꯏꯔꯝꯃꯕꯁꯨ ꯃꯊꯪ ꯑꯃꯨꯛ ꯏꯔꯛꯄ, ꯒꯔꯤꯕ ꯅꯤꯋꯥꯖꯇꯒꯤ ꯏꯔꯛꯄꯗꯨꯅ ꯑꯩꯈꯣꯏꯒꯤ ꯕ꯭ꯔꯤꯇꯤꯁ ꯂꯥꯛꯑꯕ ꯃꯇꯝ ꯑꯗꯨꯋꯥꯏꯐꯥꯎꯗ ꯏꯔꯤꯕ ꯑꯗꯨꯒꯨꯝꯕ ꯂꯥꯏꯔꯤꯛ ꯑꯃꯅꯤ꯫ ꯁꯤꯒꯤ ꯂꯥꯏꯔꯤꯛꯁꯤꯗ ꯀꯔꯤ ꯌꯥꯎꯔꯤꯒꯦ ꯍꯥꯏꯁꯦ ꯉꯁꯤꯐꯥꯎ ꯀꯅꯥꯝꯇꯅ ꯅꯩꯅꯔꯒ ꯄꯨꯊꯣꯛꯇꯦ꯫ ꯀꯅꯥꯝꯇꯅ ꯑꯁꯤ ꯑꯗꯨꯝ ꯍꯤꯌꯥꯔꯁꯦ ꯑꯣꯏꯅ ꯑꯗꯨꯗ ꯑꯗꯨ ꯌꯥꯎꯏ ꯍꯥꯏꯅꯦ, ꯑꯗꯨꯗ ꯑꯗꯨ ꯇꯧꯏ ꯍꯥꯏꯅꯦ ꯍꯥꯏꯗꯅ ꯂꯩꯔꯦ꯫ ꯀꯜꯆꯔꯗ ꯔꯤꯁꯔꯁ ꯇꯧꯔꯤꯕ, ꯀꯜꯆꯔꯗ ꯅꯩꯅꯔꯤꯕ ꯈꯨꯗꯤꯡꯃꯛꯅ ꯃꯁꯤ ꯊꯤꯐꯝ ꯊꯣꯛꯄꯅꯤ, ꯃꯁꯤ ꯈꯪꯐꯝ ꯊꯣꯛꯄꯅꯤ꯫ ꯁꯤ ꯈꯪꯗ꯭ꯔꯒꯗꯤ ꯑꯩꯈꯣꯏꯒꯤ ꯀꯜꯆꯔ ꯈꯪꯉꯣꯏꯗꯧꯔꯤꯕꯅꯤ꯫ ꯃꯔꯝꯗꯤ ꯃꯈꯣꯏꯅ ꯏꯔꯤꯕ ꯕꯤꯖꯩ ꯄꯟꯆꯥꯂꯤꯁꯤꯗ ꯃꯅꯤꯄꯨꯔꯒꯤ ꯁꯛꯇꯝ ꯂꯣꯏꯅ ꯑꯣꯟꯊꯣꯛꯈ꯭ꯔꯦ꯫ ꯑꯩꯈꯣꯏꯒꯤ ꯂꯩꯁꯦꯝꯂꯣꯟꯒꯤ ꯋꯥꯔꯤ ꯑꯣꯟꯊꯣꯛꯈ꯭ꯔꯦ꯫ ꯍꯤꯟꯗꯨꯒꯤ ꯀꯔꯤꯒꯤꯗꯃꯛꯇ ꯉꯁꯥꯏꯒꯤ ꯑꯔꯖꯨꯟꯅ ꯁꯤꯗ ꯃꯅꯤꯄꯨꯔꯗ ꯆꯤꯇ꯭ꯔꯚꯥꯅꯨꯒꯤ ꯃꯆꯥ ꯆꯤꯇ꯭ꯔꯪꯒꯗꯥ ꯀꯥꯏꯅ ꯄꯨꯁꯜꯂꯛꯏꯕ, ꯑꯗꯨꯗꯒꯤꯗꯤ ꯆꯤꯇ꯭ꯔꯪꯒꯗꯥꯗꯨꯒ ꯑꯔꯖꯨꯟꯒ ꯊꯦꯡꯅꯍꯜꯂꯒ ꯂꯨꯍꯣꯡꯉꯒ ꯂꯩꯍꯜꯂꯒ ꯕ꯭ꯔꯚꯨꯕꯥꯍꯟ ꯄꯣꯛꯂꯛꯏꯕ, ꯕ꯭ꯔꯚꯨꯕꯥꯍꯟꯒꯤ ꯃꯊꯪꯗ ꯂꯥꯛꯏꯕ ꯑꯗꯨꯒꯤ ꯋꯥꯔꯤꯁꯤꯡꯗꯣ ꯑꯩꯈꯣꯏꯒꯤ ꯑꯣꯏꯕ꯭ꯔꯥ ꯍꯥꯏꯕ, ꯑꯗꯨꯒꯤ ꯋꯥꯔꯤꯁꯤꯡꯗꯣ ꯑꯩꯈꯣꯏꯒꯤꯔꯥ ꯍꯥꯏꯕ? ꯁꯨꯡꯅꯠ ꯅꯠꯇꯦꯕ꯫ ꯅꯠꯇꯕ ꯋꯥꯔꯤꯗꯣ ꯑꯩꯈꯣꯏꯒꯤ ꯃꯤꯠ ꯄꯨꯝꯅꯃꯛꯁꯦ ꯊꯨꯒꯥꯏꯔꯒ ꯑꯩꯈꯣꯏꯒꯤ ꯏꯟꯗꯤꯖꯤꯅꯁ ꯑꯣꯏꯕ ꯍꯥꯟꯅꯒꯤ ꯂꯩꯖꯔꯝꯕ ꯋꯥꯔꯤ ꯄꯨꯝꯅꯃꯛꯇꯨ ꯊꯨꯒꯥꯏꯈ꯭ꯔꯀꯥꯟꯗ ꯑꯩꯈꯣꯏꯒꯤ ꯑꯣꯔꯤꯖꯤꯟ ꯃꯥꯡꯈꯤꯕ, ꯑꯩꯈꯣꯏꯒꯤ ꯁꯛꯇꯥꯛꯆꯅꯕ ꯂꯩꯔꯝꯕ ꯂꯨꯈ꯭ꯔꯕ ꯋꯥꯔꯤ ꯑꯃꯗꯣ ꯃꯗꯨ ꯃꯥꯡꯍꯟꯈ꯭ꯔꯀꯥꯟꯗ ꯑꯩꯈꯣꯏꯒꯤ ꯁꯤꯒꯨꯝꯕ ꯖꯥꯇꯤ ꯑꯃ ꯂꯩꯔꯝꯃꯤ ꯍꯥꯏꯕꯁꯦ ꯃꯨꯠꯈꯤꯅꯕꯒꯤ, ꯃꯥꯡꯈꯤꯅꯕꯒꯤ ꯑꯗꯨꯒꯨꯝꯕ ꯊꯧꯁꯤꯜ ꯑꯃ ꯌꯥꯎꯔꯤ ꯍꯥꯏꯕ꯫ ꯑꯗꯨꯅ ꯉꯁꯥꯏꯒꯤ ꯐꯣꯛꯂꯣꯔꯒꯤ ꯐꯪꯁꯟꯗ ꯃꯤꯠꯅ ꯁꯣꯁꯤꯌꯦꯜ ꯑꯦꯟ ꯄꯣꯂꯤꯇꯤꯀꯦꯜ ꯆꯦꯟꯖ ꯄꯨꯔꯛꯍꯟꯕ ꯉꯝꯃꯤ ꯍꯥꯏꯕꯒꯤ ꯈꯨꯗꯝꯁꯦ ꯑꯩꯅ ꯂꯥꯏꯅꯤꯡꯍꯟ ꯅꯥꯎꯔꯤꯌꯥ ꯐꯨꯂꯣꯅ 1930ꯗ ꯑꯄꯣꯛꯄ ꯃꯔꯨꯞ ꯂꯤꯡꯈꯠꯂꯛꯑꯀꯥꯟꯗ ꯑꯩꯈꯣꯏꯅ ꯁꯅꯥꯃꯍꯤ ꯂꯥꯏꯅꯤꯡꯕꯨ ꯑꯃꯨꯛ ꯍꯟꯅ ꯊꯥꯒꯣꯟꯗꯅ ꯂꯧꯔꯛꯑꯀꯥꯟꯗ ꯃꯁꯤꯅ ꯑꯩꯈꯣꯏꯒꯤ ꯑꯊꯣꯏꯕ ꯂꯥꯏꯅꯤ ꯍꯥꯏꯗꯅ ꯂꯧꯔꯛꯏꯕꯁꯦ ꯑꯃꯨꯛ ꯍꯟꯅ ꯍꯦꯟꯒꯠꯍꯜꯂꯛꯄ, ꯑꯃꯨꯛ ꯍꯟꯅ ꯑꯩꯈꯣꯏꯕꯨ ꯌꯥꯀꯥꯏꯍꯜꯂꯛꯄ ꯑꯗꯨꯒꯨꯝꯕ ꯃꯤꯠꯀꯤ ꯐꯪꯁꯟꯗꯣ ꯁꯤꯒꯤ ꯂꯥꯏꯅꯤꯡꯍꯟꯒꯤ ꯃꯥꯒꯤ ꯑꯄꯣꯛꯄ ꯃꯔꯨꯞ ꯂꯤꯡꯈꯠꯂꯛꯄꯁꯤꯅ ꯑꯣꯏꯔꯤ ꯍꯥꯏꯗꯅ ꯑꯩꯅ ꯊꯝꯃꯒ ꯅꯩꯅꯖꯩ ꯍꯥꯏꯕ꯫ ꯑꯗꯨ ꯊꯝꯃꯒ ꯑꯩ ꯅꯩꯅꯖꯩ꯫ ꯑꯗꯨꯅ ꯁꯤꯒꯤ ꯃꯇꯥꯡꯁꯤ ꯌꯥꯝꯅ ꯑꯆꯧꯕ, ꯌꯥꯝꯅ ꯆꯥꯎꯅ ꯂꯩꯕ ꯋꯥꯔꯤ ꯑꯃꯅꯤ꯫ ꯋꯥꯔꯤ ꯑꯅꯤ ꯑꯍꯨꯝ ꯊꯣꯛꯏ ꯀ꯭ꯔꯤꯌꯦꯁꯟ ꯃꯤꯠꯁꯤꯗ꯫ ꯃꯈꯣꯏꯅ ꯁꯦꯝꯃꯛꯏꯕ ꯋꯥꯔꯤꯁꯤꯗ ꯑꯅꯟꯇꯒꯤ ꯃꯥꯒꯤ ꯃꯉꯥꯜ ꯀꯩꯅꯣ ꯂꯩꯕ, ꯃꯅꯤꯒꯨꯝꯅ ꯉꯥꯟꯕ, ꯃꯗꯨꯗꯩ ꯃꯅꯤꯄꯨꯔ ꯀꯧꯕ, ꯀꯪꯂꯩꯄꯥꯛ ꯀꯧꯔꯝꯕ ꯃꯅꯤꯄꯨꯔ ꯀꯧꯔꯝꯗꯕꯗꯨ ꯃꯅꯤꯄꯨꯔ ꯀꯧꯈ꯭ꯔꯦ꯫ ꯑꯗꯨꯗꯒꯤꯗꯤ ꯕ꯭ꯔꯚꯨꯕꯥꯍꯟ ꯆꯤꯇ꯭ꯔꯪꯒꯗꯥ ꯄꯨꯁꯜꯂꯛꯑꯦ, ꯑꯗꯨꯗꯒꯤ ꯑꯔꯖꯨꯟ ꯄꯨꯁꯜꯂꯛꯑꯦ꯫ ꯑꯗꯨꯃꯥꯏꯅ ꯕ꯭ꯔꯚꯨꯕꯥꯍꯟꯅ ꯄꯣꯛꯂꯛꯄ ꯃꯆꯥꯗꯨꯅ ꯖꯕꯤꯁꯇꯥ ꯑꯣꯏꯔꯀꯥꯟꯗ ꯑꯩꯈꯣꯏꯒꯤ ꯑꯍꯥꯟꯕ 33 ADꯗ ꯄꯥꯜꯂꯤꯕ ꯅꯣꯡꯗꯥ ꯂꯥꯏꯔꯦꯟ ꯄꯥꯈꯪꯕꯁꯤ ꯖꯕꯤꯁꯇꯥꯁꯤ ꯑꯣꯏꯍꯜꯂꯛꯑꯦ꯫ ꯑꯗꯨꯗꯤ ꯑꯣꯏꯕ ꯌꯥꯔꯤꯕ꯭ꯔꯥ ꯍꯥꯏꯕ? ꯑꯗꯨꯗꯤ ꯑꯣꯏꯕ ꯌꯥꯔꯤꯕ꯭ꯔꯥ ꯍꯥꯏꯕ? ꯑꯗꯨꯅ ꯁꯤꯒꯤ ꯔꯤꯁꯔꯁꯁꯤꯗꯤ ꯌꯥꯝꯅ ꯁꯥꯊꯤꯕ, ꯌꯥꯝꯅ ꯀ꯭ꯔꯨꯁꯤꯌꯦꯜ ꯑꯣꯏꯕ, ꯌꯥꯝꯅ ꯀꯨꯞꯅ ꯑꯩꯈꯣꯏꯅ ꯅꯩꯅꯗꯕ ꯌꯥꯗꯕ ꯑꯗꯨꯒꯨꯝꯕ ꯇꯥꯡꯀꯛ ꯑꯃꯅꯤ꯫ ꯑꯗꯨꯁꯤꯡꯗꯨ ꯑꯩꯈꯣꯏꯅ ꯂꯥꯏꯅꯤꯡꯍꯟꯒꯁꯨ ꯃꯔꯤ ꯂꯩꯅꯕ ꯃꯇꯥꯡ ꯈꯔꯁꯨ ꯌꯥꯎꯕꯅꯤꯅ, ꯃꯍꯥꯛꯀꯤꯁꯨ ꯂꯧꯁꯤꯜꯂꯛꯑꯀꯥꯟꯗ ꯌꯥꯝꯅ ꯐꯖꯕ ꯁꯤꯒꯤ ꯃꯇꯥꯡꯗ ꯑꯩꯈꯣꯏꯒꯤ ꯑꯣꯖꯥ DM ꯀꯣꯂꯦꯖꯇ ꯂꯩꯔꯝꯕ ꯁꯥꯏꯔꯦꯝ ꯅꯤꯜꯕꯤꯅ ꯂꯥꯏꯅꯤꯡꯍꯟ, ꯀꯩꯅꯣ, ꯁꯅꯥꯃꯍꯤ ꯂꯥꯏꯅꯤꯡ ꯍꯤꯡꯒꯠ ꯏꯍꯧ ꯍꯥꯏꯗꯅ ꯌꯥꯝꯅ ꯐꯖꯕ ꯂꯥꯏꯔꯤꯛ ꯑꯃ ꯄꯨꯊꯣꯛꯈꯤ꯫ ꯁꯤꯒꯤ ꯂꯥꯏꯔꯤꯛꯁꯤꯗ ꯍꯥꯏꯔꯤꯕꯁꯤꯡꯁꯤꯒꯤ ꯃꯔꯝꯗ ꯌꯥꯝꯅ ꯐꯖꯅ ꯀꯨꯞꯅ ꯅꯩꯅꯩ꯫ ꯂꯥꯏꯅꯤꯡꯍꯟꯒꯤ ꯃꯔꯝꯗꯁꯨ ꯄꯜꯂꯤ꯫ ꯁꯤꯒꯤ ꯂꯥꯏꯔꯤꯛꯁꯤꯗ ꯌꯥꯝꯅ ꯐꯖꯅ ꯌꯥꯎꯔꯤ ꯃꯊꯪ ꯃꯊꯪ꯫ ꯑꯗꯨꯅ ꯉꯁꯥꯏꯒꯤ ꯍꯥꯏꯔꯤꯕ ꯑꯅꯤꯔꯛ ꯊꯣꯛꯅ, ꯑꯍꯥꯟꯕꯗ ꯋꯥꯔꯤ ꯑꯃꯅ ꯑꯗꯨꯃꯥꯏꯅ ꯊꯝꯈ꯭ꯔꯦ, ꯑꯅꯤꯁꯨꯕꯗ ꯃꯍꯥꯚꯥꯔꯠꯀꯤ ꯃꯅꯤꯄꯨꯔꯅꯦ ꯊꯝꯃꯝꯕ ꯃꯇꯝꯗ ꯑꯩꯈꯣꯏ ꯀꯌꯥꯝ ꯋꯥꯅꯈꯤ꯫ ꯑꯩ ꯏꯁꯥꯃꯛ 1979, 78 ꯑꯗꯥꯏꯗ MA ꯇꯝꯃꯤꯉꯩ ꯃꯇꯝꯗ ꯑꯩꯕꯨ ꯇꯥꯛꯄꯤ ꯇꯝꯕꯤꯕ ꯑꯩꯒꯤ ꯒꯥꯏꯗ ꯑꯣꯏꯕꯤꯕ ꯑꯣꯖꯥ ꯄ꯭ꯔꯣꯐꯦꯁꯔ ꯑꯥꯏ.ꯑꯥꯔ. ꯕꯥꯕꯨꯅ ꯄꯔꯤꯁꯠꯀꯤ ꯖꯦꯅꯔꯦꯜ ꯁꯦꯀ꯭ꯔꯦꯇꯔꯤ ꯑꯣꯏꯔꯤꯉꯩꯗ ꯗꯥꯟꯁ ꯑꯦꯀꯥꯗꯃꯤ ꯍꯣꯜꯗ ꯁꯦꯃꯤꯅꯥꯔ ꯇꯧꯕꯗ ꯌꯥꯎꯕ ꯂꯥꯛꯎ ꯍꯥꯏꯗꯅ ꯆꯠꯂꯤ꯫ ꯑꯉꯛꯄ ꯂꯥꯟ ꯑꯃ ꯑꯣꯏꯈꯤ ꯑꯗꯨꯒꯤ ꯁꯦꯃꯤꯅꯥꯔꯗꯣ꯫ ꯑꯩꯈꯣꯏꯒꯤ ꯑꯣꯖꯥ ꯅꯟꯗꯂꯥꯜ ꯁꯔꯃꯥ, ꯑꯣꯖꯥ ꯒꯧꯔꯗꯥꯁ, ꯑꯔꯤ ꯑꯔꯤꯕ ꯑꯣꯖꯥ ꯂꯩꯕ ꯃꯌꯥꯝꯁꯤꯅ ꯍꯦꯛꯇ ꯁ꯭ꯇꯦꯖꯁꯤꯗꯒꯤ ꯃꯌꯥꯝꯁꯦ ꯆꯔꯥꯡꯅꯗꯅ, ꯑꯄꯥꯏ ꯑꯄꯥꯏꯕ ꯂꯪꯅꯗꯅ, ꯈꯠꯅꯗꯅ, ꯃꯔꯝꯗꯤ ꯑꯩꯈꯣꯏꯒꯤ ꯃꯅꯤꯄꯨꯔꯁꯦ ꯃꯍꯥꯚꯥꯔꯠꯀꯤ ꯃꯅꯤꯄꯨꯔꯗꯣ ꯅꯠꯇꯦ, ꯃꯗꯨꯒꯤ ꯋꯥꯐꯝꯗꯣ ꯑꯃꯨꯛ ꯍꯟꯅ ꯄꯨꯊꯣꯛꯄ ꯌꯥꯔꯣꯏ, ꯃꯗꯨꯗꯤ ꯀ꯭ꯂꯣꯁ ꯇꯧꯈ꯭ꯔꯕ ꯆꯦꯞꯇꯔꯅꯤ, ꯃꯍꯥꯚꯥꯔꯠꯀꯤ ꯃꯅꯤꯄꯨꯔꯗꯣ ꯑꯩꯈꯣꯏꯒꯤ ꯃꯅꯤꯄꯨꯔꯁꯦ ꯅꯠꯇꯦ, ꯁꯤꯒꯨꯝꯕ ꯁꯦꯃꯤꯅꯥꯔꯗ ꯑꯃꯨꯛ ꯍꯟꯅ ꯄꯨꯊꯣꯛꯄ ꯌꯥꯔꯣꯏ ꯍꯥꯏꯅ꯫ ꯑꯗꯨꯒꯨꯝꯕ ꯑꯗꯨ ꯐꯥꯎꯕ ꯑꯩꯒꯤ ꯃꯤꯠꯃꯥꯡꯗ ꯎꯖꯍꯧꯔꯕ, ꯇꯥꯖꯍꯧꯔꯕ ꯑꯃꯅꯤ ꯑꯩꯍꯥꯛꯁꯦ꯫ ꯑꯗꯨꯅ ꯃꯁꯤꯗꯗꯤ ꯑꯩ ꯌꯥꯝꯅ ꯁꯦꯟꯇꯤꯃꯦꯟ ꯑꯣꯏꯖꯩ꯫ ꯑꯩꯈꯣꯏꯒꯤ ꯀꯜꯆꯔꯒꯤ ꯃꯔꯝꯗ ꯁꯨꯃꯥꯏꯅ ꯏꯔꯛꯄ ꯇꯧꯔꯛꯄ ꯃꯌꯥꯝꯁꯦ ꯑꯩꯉꯣꯟꯗ ꯁꯦꯟꯇꯤꯃꯦꯟꯇꯦꯜ ꯌꯥꯝꯅ ꯑꯣꯏꯖꯕ ꯃꯤꯀꯨꯞꯁꯤꯡ ꯑꯣꯏ꯫ ꯔꯤꯁꯔꯁ ꯌꯥꯝꯅ ꯐꯖꯅ ꯀꯨꯞꯅ ꯑꯩ ꯊꯤꯖꯤꯟꯕꯁꯨ ꯄꯥꯝꯖꯩ, ꯊꯤꯁꯨ ꯊꯤꯔꯤ, ꯊꯤꯗꯅꯁꯨ ꯄꯨꯊꯣꯛꯄꯁꯨ ꯂꯩꯈꯔꯦ, ꯈꯔꯁꯨ ꯍꯧꯖꯤꯛꯁꯨ ꯑꯗꯨꯃꯛ ꯊꯤꯔꯤ꯫ ꯑꯗ ꯑꯇꯣꯞꯄ ꯋꯥꯔꯤ ꯑꯃꯗꯅ ꯌꯥꯝꯅ ꯅꯣꯛꯅꯤꯡꯈ꯭ꯔꯕ ꯄꯣꯠꯅꯤ꯫ ꯃꯅꯤꯄꯨꯔ ꯌꯧꯔꯕ ꯃꯇꯨꯡꯗ, ꯂꯩꯈ꯭ꯔꯕ ꯃꯇꯨꯡꯁꯤꯗ ꯑꯃꯨꯛ ꯑꯇꯣꯞꯄ ꯋꯥꯔꯤ ꯑꯃꯗꯅ, ꯍꯥꯏꯗꯤ ꯀꯣꯗꯤꯟ ꯀꯧꯕ ꯃꯃꯤꯡꯀꯥꯁꯦ ꯕꯤꯖꯣꯏ ꯄꯟꯆꯥꯂꯤꯗ ꯑꯇꯣꯞꯄ ꯂꯩꯁꯦꯝꯂꯣꯟꯒꯤ ꯋꯥꯔꯤ ꯑꯃ ꯁꯥꯒꯠꯂꯛꯄꯁꯤꯗ ꯁꯤꯕꯅ ꯒꯅꯦꯁꯇ ꯂꯤꯕ ꯋꯥꯔꯤ ꯑꯣꯏꯅ ꯄꯨꯁꯜꯂꯛꯑꯦ꯫ ꯄꯨꯁꯜꯂꯛꯑꯀꯥꯟꯗ ꯀꯣꯗꯤꯟ ꯀꯧꯕ ꯂꯥꯏ ꯑꯃꯈꯛꯅ ꯍꯪꯉꯣꯏ ꯇꯔꯦꯠꯀ ꯌꯣꯡ ꯇꯔꯦꯠꯀ ꯁꯦꯝꯃꯤ ꯍꯥꯏ꯫ ꯍꯪꯉꯣꯏꯁꯤꯡꯗꯨꯅ ꯏꯁꯤꯡꯗ, ꯌꯣꯡꯁꯤꯡꯗꯨꯅ ꯆꯤꯡꯗ ꯄꯨꯔꯦ꯫ ꯑꯗꯣ ꯒꯨꯔꯨꯗ ꯆꯤꯡꯗ ꯂꯩꯍꯟꯈꯤ꯫ ꯊꯧꯗꯧ ꯑꯁꯦ ꯒꯨꯔꯨꯅꯗꯤ ꯌꯥꯅꯤꯡꯈꯤꯗꯦ ꯍꯥꯏ꯫ ꯑꯗꯣ ꯒꯨꯔꯨꯅ ꯃꯥꯒꯤ ꯃꯃꯤ ꯃꯥꯅ ꯇꯥꯏꯕꯪ ꯃꯤ ꯁꯦꯝꯃꯨ ꯍꯥꯏꯕꯁꯤꯗꯤ ꯑꯩꯈꯣꯏꯒꯤ ꯂꯩꯁꯦꯝꯂꯣꯟꯒꯤ ꯑꯁꯤꯕꯗꯁꯨ ꯑꯗꯨꯝ ꯌꯥꯎꯏ, ꯃꯥꯅ ꯄꯨꯊꯣꯛꯏꯕꯁꯤꯡꯗꯨꯗ ꯑꯗꯨꯝ ꯌꯥꯎꯏ ꯑꯩꯈꯣꯏꯒꯤ ꯂꯩꯁꯦꯝꯂꯣꯟꯗ꯫ ꯑꯗꯩ ꯅꯨꯃꯤꯠ ꯊꯥꯕꯨ ꯇꯥꯏꯕꯪ ꯃꯤ ꯑꯣꯏꯍꯜꯂꯀꯥꯟꯗ ꯀꯣꯟꯖꯤꯟ ꯇꯤꯟꯊꯣꯛꯄ ꯑꯁꯤꯕ ꯍꯥꯏꯅ ꯈꯪꯅꯈꯔꯦ ꯒꯨꯔꯨꯅ ꯁꯦꯝꯃꯛꯄ꯫ ꯍꯥꯏꯔꯤꯕ ꯒꯨꯔꯨꯒꯤ ꯃꯅꯥꯛꯇ ꯂꯥꯛꯄ ꯇꯔꯦꯠꯁꯦ, ꯃꯣꯏꯒꯤ ꯋꯥꯔꯤꯗꯣ ꯑꯃꯨꯛ ꯀꯣꯟꯖꯤꯟ ꯇꯤꯟꯊꯣꯛꯄꯒ ꯑꯁꯤꯕꯒ ꯑꯅꯤꯁꯤ ꯁꯦꯟꯇ꯭ꯔꯦꯡ ꯀꯨꯞꯇ꯭ꯔꯦꯡ ꯍꯥꯏꯕ ꯃꯃꯤꯡꯁꯦ ꯄꯨꯁꯜꯂꯛꯑꯦ꯫ ꯑꯩꯈꯣꯏꯒꯤꯗꯤ ꯁꯨꯡꯅꯠ ꯅꯠꯇꯕꯤꯗ꯫ ꯃꯣꯏ ꯑꯅꯤꯁꯦ ꯄꯨꯁꯜꯂꯛꯑꯀꯥꯟꯗ ꯒꯨꯔꯨꯅ ꯃꯥꯁꯤ ꯀꯅꯥꯅꯣ, ꯃꯥ ꯃꯄꯥ ꯃꯁꯛ ꯈꯪꯕ꯭ꯔꯥ ꯆꯥꯡꯌꯦꯡꯒꯦ ꯍꯥꯏꯗꯅ ꯃꯥꯅ ꯁꯟ ꯑꯁꯤꯕ ꯑꯣꯏꯅ ꯇꯥꯎꯊꯔꯒ ꯂꯩ ꯍꯥꯏꯗꯅ ꯃꯇꯥꯡ ꯑꯃ ꯎꯠꯂꯦ꯫ ꯁꯤ ꯂꯥꯏꯔꯤꯛ ꯃꯌꯥꯝ ꯑꯃꯗꯁꯨ ꯌꯥꯎꯔꯝꯒꯅꯤ ꯁꯣꯏꯗꯅ꯫ ꯑꯗꯨꯒꯤ ꯃꯇꯨꯡꯗ ꯅꯣꯡꯈꯣꯡ ꯀꯣꯏꯕꯒꯤ ꯃꯇꯥꯡꯒꯤ ꯋꯥꯔꯤꯁꯦ ꯄꯨꯁꯜꯂꯛꯏ꯫ ꯅꯣꯡꯈꯣꯡ ꯀꯣꯏꯕꯒꯤ ꯋꯥꯔꯤ ꯃꯇꯥꯡꯁꯦ ꯄꯨꯁꯜꯂꯛꯑꯀꯥꯟꯗ ꯑꯩꯈꯣꯏꯒꯤꯗꯤ ꯁꯅꯥꯃꯍꯤꯒ ꯄꯥꯈꯪꯕꯒ ꯑꯅꯤꯗꯨꯅꯤ꯫ ꯁꯅꯥꯃꯍꯤꯅ ꯅꯣꯡꯈꯣꯡ ꯀꯣꯏꯔꯨꯕꯅꯤ꯫ ꯄꯥꯈꯪꯕꯅ ꯍꯥꯟꯅ ꯃꯃꯥꯒꯤ ꯊꯧꯁꯤꯟꯗꯒꯤ ꯃꯥꯅ ꯐꯝꯕꯥꯜꯗꯣ ꯀꯣꯏꯔꯀꯥꯟꯗ ꯇꯔꯦꯠꯂꯛꯇꯣ ꯀꯣꯏ ꯍꯥꯏꯕꯅꯤ꯫ ꯑꯗꯨꯅ ꯁꯅꯥꯃꯍꯤꯅꯗꯤ ꯑꯁꯦꯡꯕ ꯅꯣꯡꯈꯣꯡꯗꯣ ꯀꯣꯏꯔꯨꯕꯅꯤ꯫ ꯑꯗꯨꯒꯤ ꯋꯥꯔꯤꯗꯨꯗꯁꯨ ꯑꯗꯨꯃꯛ ꯑꯩꯈꯣꯏꯒꯤ ꯋꯥꯔꯤꯗꯣ ꯑꯣꯏꯅ ꯊꯝꯃꯝꯗꯕ, ꯗꯤꯁꯇꯣꯔꯠ ꯇꯧꯔꯕ, ꯁꯦꯝꯗꯣꯛꯑꯕ, ꯁꯥꯗꯣꯛꯑꯕ, ꯑꯩꯈꯣꯏꯒꯤ ꯂꯝꯗꯝꯁꯤꯒꯤ ꯍꯥꯟꯅ ꯁꯦꯡꯅ ꯂꯩꯖꯔꯝꯕ ꯂꯩꯁꯦꯝꯂꯣꯟꯒꯤ ꯃꯤꯊꯣꯂꯣꯖꯤ ꯃꯌꯥꯝꯗꯣ ꯂꯣꯏꯅ ꯊꯨꯒꯥꯏꯔꯒ ꯗꯤꯃꯤꯊꯣꯂꯣꯖꯥꯏꯁ ꯇꯧꯔꯒ ꯊꯝꯕꯤꯔꯝꯃꯤ꯫ ꯑꯩꯈꯣꯏꯒꯤ ꯑꯥꯏꯗꯦꯟꯇꯤꯇꯤ ꯃꯥꯡꯍꯟꯅꯕ, ꯑꯩꯈꯣꯏꯁꯤ ꯀꯅꯥꯅꯣ ꯁꯛꯈꯪꯗꯅꯕ ꯑꯗꯨꯒꯨꯝꯕ ꯊꯧꯁꯤꯜ ꯑꯃ ꯌꯥꯎꯅ ꯁꯦꯝꯕ ꯂꯥꯏꯔꯤꯛ ꯑꯣꯏꯌꯦꯕ ꯍꯥꯏꯔꯤꯕ ꯂꯥꯏꯔꯤꯛꯁꯦ꯫ ꯁꯤꯒꯤ ꯂꯥꯏꯔꯤꯛꯁꯤꯡꯁꯦ ꯑꯩꯈꯣꯏꯅ ꯅꯩꯅꯒꯗꯕꯅꯤ, ꯊꯤꯒꯗꯕꯅꯤ, ꯃꯈꯣꯏꯁꯤꯡꯁꯦ ꯇꯥꯛꯀꯗꯕꯅꯤ, ꯑꯩꯈꯣꯏꯅ ꯊꯤꯐꯝ ꯊꯣꯛꯄꯅꯤ꯫ ꯑꯩꯉꯣꯟꯗ ꯌꯥꯝꯅ ꯅꯨꯡꯉꯥꯏꯈꯤꯗꯕ ꯑꯃꯈꯛ, ꯗꯦꯜꯂꯤꯗ ꯑꯩꯈꯣꯏꯅ UGCꯒꯤ ꯊꯕꯛ ꯆꯠꯄ ꯃꯇꯝꯗ ꯒꯧꯍꯥꯇꯤ ꯌꯨꯅꯤꯚꯔꯁꯤꯇꯤꯗ ꯕꯦꯡꯒꯣꯂꯤ ꯗꯤꯄꯥꯔꯠꯃꯦꯟꯗ ꯂꯩꯕ ꯑꯣꯖꯥ ꯑꯃꯅꯤ꯫ ꯃꯥꯅ ꯑꯩꯉꯣꯟꯗ ꯁꯨꯝ ꯂꯛꯅꯕꯣꯏ ꯀꯔꯤ ꯑꯣꯏ ꯍꯪꯉꯦ ꯍꯥꯏꯌꯦꯕ, "ꯅꯣꯏꯒꯤꯗ ꯕꯦꯡꯒꯣꯂꯤꯗ ꯏꯕ ꯂꯥꯏꯔꯤꯛ ꯁꯤ ꯂꯩꯕꯅꯤꯅꯦ, ꯅꯪ ꯑꯗꯨ ꯄꯥꯕ꯭ꯔꯥ, ꯑꯗꯨ ꯇꯧꯕ꯭ꯔꯥ, ꯑꯗꯥ ꯇꯧꯕ꯭ꯔꯥ?" ꯍꯥꯏꯅ ꯁꯨꯝ ꯍꯪꯕ꯫ ꯑꯩꯅ ꯃꯗꯨꯗꯒꯤ ꯑꯩꯁꯦ ꯅꯨꯡꯉꯥꯏꯇꯗꯅ ꯑꯗꯨꯒꯤ ꯈꯣꯡꯆꯠꯇꯨꯒꯤ ꯍꯜꯂꯛꯄꯗꯒꯤ ꯀꯔꯤꯕꯨ ꯂꯩꯕꯒꯦ ꯍꯥꯏꯗꯅ ꯑꯩꯒꯤ ꯏꯈꯥꯗ ꯇꯧꯕ ꯔꯤꯁꯔꯁ ꯑꯃꯗꯁꯨ ꯑꯁꯤꯒꯤ ꯍꯤꯟꯗꯨ ꯀꯜꯆꯔꯦꯜ ꯀꯣꯂꯣꯅꯥꯏꯖꯦꯁꯟꯒꯤ ꯄꯦꯔꯤꯌꯗꯁꯦ ꯀꯣꯟꯁꯤꯜꯂꯀꯥꯟꯗ, ꯄꯣꯁ ꯀꯣꯂꯣꯅꯤꯌꯦꯜ ꯂꯤꯇꯔꯦꯆꯔꯗ ꯆꯪꯁꯤꯜꯂꯀꯥꯟꯗ ꯔꯤꯁꯔꯁ ꯇꯧꯍꯟꯕꯅꯦ꯫ ꯑꯗꯨꯒ ꯑꯩ ꯊꯤꯒꯦ ꯌꯥꯎꯅ ꯊꯤꯔꯛꯄꯅꯦ ꯁꯤꯒꯤ ꯄꯣꯏꯟ ꯈꯔꯁꯤ ꯑꯩꯅ, ꯑꯣ, ꯁꯤꯒꯤ ꯃꯔꯝꯁꯤꯒꯤ ꯑꯣꯏꯔꯦ, ꯃꯣꯏ ꯕꯦꯡꯒꯣꯂꯤꯁꯤꯡꯅ ꯑꯩꯈꯣꯏꯗ ꯁꯤ ꯍꯥꯏꯔꯤꯕꯁꯦ ꯍꯥꯏꯕꯁꯦ ꯑꯩꯉꯣꯟꯗ ꯍꯧꯖꯤꯛ ꯈꯪꯉꯛꯑꯦ꯫ ꯃꯔꯝ ꯁꯤꯗ ꯏꯔꯤꯕꯁꯤꯡꯁꯦ ꯃꯣꯏꯅꯗꯤ ꯑꯆꯨꯝꯕꯅꯤ ꯍꯥꯏꯅ ꯂꯧꯈ꯭ꯔꯕ꯫ ꯑꯗꯨꯅꯅꯤ ꯔꯕꯤꯟꯗ꯭ꯔꯅꯥꯊꯅ ꯆꯤꯇ꯭ꯔꯪꯒꯗꯥꯒꯤ ꯗ꯭ꯔꯃꯥ ꯑꯃ ꯏꯔꯀꯥꯟꯗ ꯐꯥꯎꯈ꯭ꯔꯤꯕ ꯑꯗꯨꯗ ꯆꯤꯇ꯭ꯔꯪꯒꯗ ꯗ꯭ꯔꯃꯥꯗꯨꯗ ꯑꯔꯖꯨꯟꯅ ꯁꯤꯗ ꯂꯥꯛꯑ ꯇꯧꯕꯒꯤ ꯇ꯭ꯔꯤꯄꯨꯔꯥꯗꯒꯤ ꯑꯣꯖꯥꯁꯤꯡ ꯀꯧꯔꯀꯥꯟꯗ ꯕꯤꯁ꯭ꯋꯚꯥꯔꯇꯤꯗ ꯃꯥꯅ ꯃꯗꯨꯒꯤ ꯗ꯭ꯔꯃꯥ, ꯗꯥꯟꯁ ꯗ꯭ꯔꯃꯥꯒꯗꯣ ꯁꯦꯝꯒꯠꯇꯅ ꯇꯧꯔꯤꯕ꯫ ꯕꯦꯡꯒꯣꯂꯤ ꯄꯨꯝꯅꯃꯛꯅ ꯁꯤ ꯃꯈꯣꯏ ꯁꯤꯅꯤ ꯍꯥꯏꯅ ꯈꯜꯂꯤ꯫ ꯑꯩꯈꯣꯏꯁꯦ ꯃꯍꯥꯚꯥꯔꯠꯀꯤ ꯃꯅꯤꯄꯨꯔꯅꯤ, ꯑꯔꯖꯨꯟꯁꯤꯗ ꯂꯥꯛꯑꯝꯕꯅꯤ, ꯕ꯭ꯔꯚꯨꯕꯥꯍꯟꯁꯤꯗ ꯄꯣꯛꯄꯅꯤ, ꯑꯗꯨꯅ ꯂꯩꯔꯝꯕꯅꯤ ꯍꯥꯏꯕꯁꯦ ꯕꯦꯡꯒꯣꯜꯅ ꯂꯧꯏ꯫ ꯕꯦꯡꯒꯣꯜꯒꯤ ꯄ꯭ꯔꯣꯐꯦꯁꯔꯁꯤꯡꯅ ꯁꯨꯃꯥꯏꯅ ꯂꯣꯏ ꯂꯧꯋꯦꯕ ꯑꯩꯈꯣꯏꯁꯦ꯫ ꯃꯣꯏꯗꯒꯤ ꯂꯥꯛꯄ ꯄ꯭ꯔꯣꯐꯦꯁꯔ ꯃꯌꯥꯝ ꯑꯃꯒ ꯑꯩ ꯌꯥꯝꯅ ꯊꯦꯡꯒꯥꯏꯅꯈ꯭ꯔꯦ꯫ ꯑꯩꯅ ꯗꯤꯟ ꯑꯣꯏꯔꯤꯉꯩ ꯃꯇꯝꯗꯁꯨ PhD ꯚꯥꯏꯚꯥꯒꯤ ꯀꯧꯕ ꯌꯥꯝꯅ ꯑꯐꯥꯎꯕ ꯄ꯭ꯔꯣꯐꯦꯁꯔ ꯑꯃꯅ, ꯌꯥꯝ ꯐꯥꯎꯕ, ꯏꯚꯟ ꯐꯣꯔꯦꯟ ꯗꯤꯒ꯭ꯔꯤ ꯃꯌꯥꯝ ꯑꯃ ꯄꯥꯏꯔꯕ ꯄ꯭ꯔꯣꯐꯦꯁꯔꯅꯤ, ꯍꯥꯏꯔꯤꯕ ꯃꯍꯤꯠ ꯀꯦ ꯔꯦ ꯍꯥꯏꯗꯅ, ꯕꯔꯗꯋꯥꯟ ꯌꯨꯅꯤꯚꯔꯁꯤꯇꯤꯒꯤꯅꯤ꯫ ꯅꯣꯡꯃ ꯃꯥꯅ PhD ꯚꯥꯏꯚꯥꯒꯤ ꯂꯥꯛꯄꯒꯤ ꯃꯥꯁꯦ ꯑꯩꯈꯣꯏꯅ ꯀꯪꯂꯥ ꯌꯦꯡꯅꯕ ꯄꯨꯕꯅꯤ꯫ ꯑꯗꯨꯗ ꯍꯪꯉꯤ ꯂꯝꯕꯤꯗ, ꯀꯩꯅꯣ, "ꯕꯥꯏ ꯗ ꯋꯦ, ꯃꯦꯗꯥꯝ, ꯁꯤ, ꯁꯤ, ꯁꯤ" ꯍꯥꯏ꯫ ꯑꯩꯅ, "ꯅꯣ, ꯅꯣ, ꯁꯥꯔ, ꯑꯩꯈꯣꯏꯒꯤ ꯃꯅꯤꯄꯨꯔꯁꯦ ꯃꯍꯥꯚꯥꯔꯠꯀꯤ ꯃꯅꯤꯄꯨꯔꯗꯣ ꯁꯨꯡꯅꯠ ꯅꯠꯇꯦ꯫ ꯑꯩꯈꯣꯏꯒꯤ ꯇꯣꯉꯥꯟꯕ ꯀꯩꯅꯣ ꯑꯃ ꯂꯩꯖꯩ꯫ ꯑꯗꯨꯅ ꯁꯤ ꯑꯦꯅꯤ ꯔꯥꯏꯇꯤꯡꯁ ꯑꯗꯨꯗ ꯑꯏꯕ ꯂꯩꯕ꯭ꯔꯥ, ꯄꯥꯕ ꯌꯥꯕ ꯃꯆꯦꯠ ꯑꯃꯇꯪ ꯐꯪꯒꯗ꯭ꯔꯥ?" ꯍꯥꯏ꯫ ꯑꯩꯅ, "ꯏꯪꯂꯤꯁꯇꯗꯤ ꯍꯥꯏꯕ ꯉꯝꯗꯦ ꯁꯥꯔ, ꯕꯠ ꯕꯦꯡꯒꯣꯂꯤ ꯁ꯭ꯀ꯭ꯔꯤꯞꯇ ꯏꯕ ꯑꯗꯨꯒꯨꯝꯕꯗꯤ ꯂꯩꯒꯅꯤ" ꯍꯥꯏꯗꯅ ꯑꯩꯈꯣꯏꯒꯤ ꯀꯥꯡꯖꯤꯌꯥ ꯒꯣꯄꯥꯜꯅ ꯑꯗꯨꯉꯩꯒꯤ ꯃꯅꯤꯄꯨꯔ ꯍꯥꯏꯅ ꯇꯧꯕ ꯂꯥꯏꯔꯤꯛ ꯑꯃ ꯂꯩꯈꯤꯕꯅꯤ, ꯁꯤꯒꯤ ꯃꯔꯝꯗ ꯌꯥꯝꯅ ꯏꯕ꯫ ꯑꯗꯨꯒꯤ ꯂꯥꯏꯔꯤꯛꯇꯣ ꯑꯩꯈꯣꯏꯅ ꯀꯣꯏꯊꯤ ꯊꯤꯔꯀꯥꯟꯗ ꯕꯦꯡꯒꯣꯂꯤ ꯁ꯭ꯀ꯭ꯔꯤꯞꯇ, ꯃꯩꯇꯩ ꯃꯤꯔꯣꯟ ꯑꯣꯏꯖꯔꯕꯁꯨ ꯕꯦꯡꯒꯣꯂꯤ ꯁ꯭ꯀ꯭ꯔꯤꯞꯇ ꯏꯕꯗꯣ ꯃꯥ ꯄꯥꯔꯨꯒꯦꯅ ꯄꯨꯔꯒ ꯆꯠꯈꯤꯕ꯫ ꯁꯤꯅꯤ ꯑꯩꯈꯣꯏꯅ ꯊꯦꯡꯅꯔꯤꯕ ꯃꯌꯥꯝ ꯑꯃꯁꯦ꯫ ꯍꯥꯏꯕꯗꯤ ꯍꯧꯖꯤꯛ ꯍꯧꯖꯤꯛ ꯍꯥꯌꯔ ꯂꯦꯚꯦꯜꯒꯤ ꯀꯩꯅꯣꯁꯦ ꯂꯥꯛꯄ ꯃꯇꯝꯗ ꯑꯩꯈꯣꯏꯒꯤ ꯔꯤꯁꯔꯁꯁꯤ ꯌꯥꯝꯅ ꯋꯥꯠꯂꯤ꯫ ꯅꯨꯡ ꯍꯨꯟꯖꯟꯅ, ꯌꯥꯝꯅ ꯀꯨꯞꯅ, ꯌꯥꯝꯅ ꯁꯤꯁꯇꯦꯃꯦꯇꯤꯛ ꯑꯣꯏꯅ, ꯌꯥꯝꯅ ꯑꯦꯅꯥꯂꯤꯁꯤꯁ ꯇꯧꯔꯒ ꯇꯧꯕ ꯑꯗꯨꯒꯨꯝꯕ ꯔꯤꯁꯔꯁ ꯆꯪꯉꯤ꯫ ꯋꯥꯔꯤ ꯂꯤꯕꯒꯤ ꯔꯤꯁꯔꯁꯀꯤ ꯃꯇꯝꯗꯤ ꯂꯣꯏꯈ꯭ꯔꯦ, ꯍꯧꯖꯤꯛꯇꯤ ꯑꯗꯨꯒꯤ ꯃꯇꯝ ꯅꯠꯇ꯭ꯔꯦ꯫ ꯔꯤꯁꯔꯆꯔ ꯄꯨꯝꯅꯃꯛꯇ ꯑꯩꯅ ꯍꯥꯏꯅꯤꯡꯕ, ꯊꯝꯅꯤꯡꯕ ꯋꯥꯐꯝꯗꯤ, ꯉꯁꯤ ꯔꯤꯁꯔꯆ ꯁ꯭ꯀꯣꯂꯔ ꯌꯥꯝꯅ ꯇꯤꯜꯂꯤ, ꯌꯥꯝꯅ ꯐꯝꯃꯤ ꯍꯣꯜꯁꯤꯗ꯫ ꯔꯤꯁꯔꯆ ꯍꯥꯏꯕꯁꯤꯗꯤ ꯑꯦꯅꯥꯂꯤꯇꯤꯀꯦꯜ ꯑꯣꯏꯒꯗꯕꯅꯤ, ꯑꯦꯅꯥꯂꯤꯁꯤꯁ ꯇꯧꯒꯗꯕꯅꯤ꯫ ꯆꯨꯝꯅꯒꯤ ꯁꯤ ꯂꯩ, ꯁꯤ ꯂꯩ ꯍꯥꯏꯗꯅ ꯄꯥꯎꯗꯝꯕ, ꯋꯥꯔꯤ ꯂꯤꯕꯗꯨ ꯔꯤꯁꯔꯆ ꯀꯧꯗ꯭ꯔꯦ ꯉꯁꯤꯒꯤ ꯃꯇꯝꯁꯤꯗꯗꯤ꯫ ꯑꯗꯨꯅ ꯉꯁꯤꯒꯤ ꯁꯤꯒꯨꯝꯕ ꯊꯧꯔꯝꯁꯤꯗ ꯑꯩꯈꯣꯏ ꯃꯌꯥꯝ ꯁꯤꯒꯨꯝꯕ ꯈꯔ ꯈꯟꯅ ꯅꯩꯅꯕ ꯐꯪꯖꯕ, ꯈꯔꯗꯪ ꯍꯥꯏꯖꯕ ꯐꯪꯖꯕꯁꯤ ꯑꯩꯍꯥꯛꯀꯤ ꯂꯥꯏꯕꯛ ꯐꯕꯅꯤ꯫ ꯁꯤꯗ ꯑꯩꯍꯥꯛꯄꯨ ꯀꯧꯕꯤꯔꯛꯄ ꯄꯨꯝꯅꯃꯛꯄꯨ ꯑꯩꯍꯥꯛꯅ ꯑꯃꯨꯛꯀ ꯍꯟꯅ ꯊꯥꯒꯠꯆꯔꯤ꯫ ꯇꯤꯟꯕꯤꯔꯤꯕ ꯄꯨꯝꯅꯃꯛꯄꯨ ꯑꯩꯍꯥꯛꯅ ꯑꯃꯨꯛꯀ ꯍꯟꯅ ꯏꯀꯣꯛ ꯅꯣꯟꯖꯔꯤ꯫ ꯊꯥꯒꯠꯆꯔꯤ꯫ ꯑꯣꯖꯥꯅ ꯌꯥꯝꯅ ꯃꯔꯤꯛ ꯆꯨꯝꯕ ꯂꯥꯏꯅꯤꯡꯍꯟꯒꯤ ꯋꯥꯐꯝ ꯀꯌꯥ ꯊꯝꯕꯤꯔꯝꯃꯤ꯫ ꯏꯄꯥꯅꯥꯠ ꯏꯄꯨꯅꯥꯠ, ꯑꯩꯈꯣꯏꯒꯤ ꯏꯔꯣꯟ ꯏꯌꯦꯛ, ꯂꯥꯏꯅꯤꯡ ꯂꯤꯆꯠ ꯀꯟꯗꯕ ꯌꯥꯗꯦ ꯍꯥꯏꯗꯨꯅ ꯌꯥꯝꯅ ꯀꯟꯅ ꯆꯪꯁꯤꯟꯈꯤꯕ ꯍꯤꯟꯗꯨ ꯂꯥꯏꯅꯤꯡꯅ ꯆꯪꯁꯤꯜꯂꯛꯄ ꯃꯇꯨꯡꯗꯨꯗ ꯃꯍꯥꯛꯅ ꯑꯀꯟꯕ ꯁꯥꯐꯨ ꯑꯃꯒ ꯂꯣꯏꯅꯅ ꯑꯩꯈꯣꯏꯒꯤ ꯏꯅꯥꯠ, ꯑꯩꯈꯣꯏꯒꯤ ꯏꯔꯣꯟ, ꯑꯩꯈꯣꯏꯒꯤ ꯌꯦꯛ ꯄꯨꯝꯅꯃꯛ ꯑꯁꯦ ꯀꯟꯗꯕ ꯌꯥꯗꯦ ꯍꯥꯏꯗꯨꯅ ꯑꯇꯥꯡꯕ ꯃꯄꯥꯔꯤꯅꯤ ꯂꯥꯏꯅꯤꯡꯍꯟ꯫ ꯂꯥꯏꯅꯤꯡꯍꯟ ꯍꯥꯏꯕ ꯃꯤꯡꯊꯣꯜ ꯑꯁꯤꯃꯛ 1937 ꯑꯦꯄ꯭ꯔꯤꯜꯒꯤ ꯇꯥꯡ 25ꯗ ꯂꯥꯏꯅꯤꯡꯍꯟ ꯍꯥꯏꯕ ꯃꯤꯡꯊꯣꯜ ꯑꯁꯦ ꯄꯤꯕꯤꯈꯤ꯫ ꯃꯩꯇꯩ ꯅꯤꯡꯊꯧ ꯀꯨꯂꯆꯟꯗ꯭ꯔꯒꯤ ꯃꯆꯥ ꯏꯕꯨꯡꯉꯣꯅ ꯃꯥꯅ ꯇꯧꯔꯛꯈꯤꯕ ꯊꯧꯔꯝ ꯊꯧꯒꯥꯏꯁꯤꯡ ꯑꯗꯨꯒꯤ ꯄꯦꯜꯂꯗꯨꯅ ꯍꯥꯏꯔꯤꯕ ꯑꯩꯈꯣꯏ ꯈꯨꯗꯤꯡꯃꯛꯅ ꯉꯁꯤ ꯂꯥꯏꯅꯤꯡꯍꯟ, ꯂꯥꯏꯅꯤꯡꯍꯟ ꯑꯅ ꯍꯥꯏꯔꯤꯕꯁꯦ ꯃꯥꯒꯤ ꯃꯆꯥ ꯏꯕꯨꯡꯉꯣ ꯀꯨꯂꯆꯟꯗ꯭ꯔꯒꯤ ꯃꯆꯥ ꯏꯕꯨꯡꯉꯣ ꯇꯤꯀꯦꯟꯗ꯭ꯔꯙꯖꯅ ꯄꯤꯕꯤꯈꯤꯕꯅꯤ 1937 25 ꯑꯦꯄ꯭ꯔꯤꯜꯗ꯫ ꯑꯁꯨꯝꯅ ꯃꯍꯥꯛꯅ ꯆꯠꯀꯗꯕ ꯂꯤꯆꯠ ꯀꯌꯥ ꯑꯃꯁꯨ ꯑꯩꯈꯣꯏꯒꯤ ꯑꯣꯖꯥꯅ ꯇꯝꯕꯤꯔꯝꯕ ꯈꯛ ꯅꯠꯇꯅ ꯃꯍꯥꯛꯀꯤꯁꯦ ꯑꯩꯈꯣꯏꯅ ꯂꯦꯞꯄ ꯂꯩꯇꯅ ꯊꯤꯖꯤꯟꯕꯗ ꯑꯩꯈꯣꯏ ꯈꯛꯇꯅ ꯋꯥꯠꯂꯒꯗꯕ ꯆꯠꯀꯗꯕ ꯂꯤꯆꯠꯀꯤ ꯀꯥꯡꯂꯣꯟ ꯀꯌꯥ ꯑꯃꯁꯨ ꯂꯥꯏꯅꯤꯡꯍꯟꯅ ꯊꯝꯕꯤꯔꯝꯃꯤ꯫ ꯏꯃꯥ ꯃꯁꯛ ꯈꯪꯒꯗꯕꯅꯤ, ꯏꯄꯥ ꯃꯁꯛ ꯈꯪꯒꯗꯕꯅꯤ, ꯍꯧꯔꯛꯐꯝ ꯈꯪꯒꯗꯕꯅꯤ, ꯑꯩꯒꯤ ꯌꯦꯛ ꯁꯂꯥꯏ ꯈꯪꯒꯗꯕꯅꯤ, ꯑꯗꯨꯒ ꯑꯁꯦꯡꯕ ꯐꯤ ꯁꯦꯠꯀꯗꯕꯅꯤ ꯍꯥꯏꯕ ꯄꯨꯟꯁꯤꯒꯤ ꯂꯤꯆꯠꯀꯤ ꯀꯥꯡꯂꯣꯟꯁꯦ ꯑꯁꯨꯛꯀꯤ ꯃꯇꯤꯛ ꯆꯨꯝꯅ ꯊꯝꯕꯤꯔꯝꯕ ꯂꯥꯏꯅꯤꯡꯍꯟ ꯇꯥꯡꯂꯕ ꯃꯄꯥꯔꯤꯅꯤ ꯂꯥꯏꯅꯤꯡꯍꯟ꯫ ꯄ꯭ꯔꯣꯒ꯭ꯔꯥꯝ ꯃꯈꯥ ꯆꯠꯊꯔꯛꯄ ꯑꯣꯏ꯫